ꯍꯧꯖꯤꯛ ꯇꯁꯦꯡꯅ ꯍꯥꯏꯔꯒꯗꯤ ꯄꯣꯄꯨꯂꯔ ꯒꯣꯔꯃꯦꯟ ꯊꯝꯃꯀꯥꯟꯗ ꯍꯦꯛꯇ ꯉꯝꯒꯅꯤ ꯍꯥꯏꯕꯁꯨ ꯂꯩꯇꯦꯕꯀꯣ, ꯍꯥꯟꯅꯗꯩ ꯉꯝꯃꯛꯇꯕꯅꯤꯅ꯫ Then ꯑꯗꯨꯅ ꯑꯩꯈꯣꯏ ꯏꯂꯦꯛꯇꯦꯠ ꯃꯌꯥꯝꯁꯦ ꯌꯥꯝꯅ ꯑꯣꯅꯦꯁ ꯑꯣꯏꯕ, ꯁꯤꯟꯁꯤꯌꯔ ꯑꯣꯏꯕ ꯑꯃ ꯗꯔꯀꯥꯔ ꯑꯣꯏꯕ, ꯋꯤꯠ ꯇ꯭ꯔꯥꯟꯁꯄꯦꯔꯦꯟ, ꯑꯦꯀꯥꯎꯟꯇꯦꯕꯜ, ꯑꯩꯈꯣꯏꯅ ꯇꯣꯏ ꯇꯣꯏꯅ ꯍꯥꯏꯖꯕꯗꯣꯀꯣ꯫ ꯑꯗꯨꯒ ꯑꯩꯈꯣꯏꯒꯤ, ꯃꯈꯣꯏꯒꯤ ꯀꯩꯅꯣꯗ ꯃꯣꯏꯁꯦ ꯂꯣ ꯃꯦꯀꯔꯅꯦꯁꯦ ꯀꯥꯎꯕ ꯁꯝꯇꯥꯏꯝꯁ ꯂꯦꯖꯤꯁꯂꯦꯆꯔꯁꯤꯡꯁꯦ, ꯑꯗꯨꯃꯥꯏꯅ ꯑꯩꯈꯣꯏꯅ ꯎꯔꯛꯄ ꯌꯥꯎꯋꯦ ꯄ꯭ꯔꯖꯥꯁꯤꯡꯅ꯫ ꯑꯗꯨꯅ NRCꯒ ꯏꯂꯤꯒꯦꯜ ꯏꯃꯤꯒ꯭ꯔꯦꯟꯁꯤꯡ ꯗꯤꯄꯣꯔꯠ ꯇꯧꯕꯒꯤ ꯑꯩꯈꯣꯏ ꯄ꯭ꯔꯖꯥ ꯃꯌꯥꯝꯅ ꯀꯟꯅ ꯗꯤꯃꯥꯟ ꯇꯧꯔꯤꯁꯦ, ꯁꯤꯒꯤ ꯑꯅꯤꯁꯤꯗꯪ, ꯑꯇꯩ ꯌꯥꯝ ꯅꯠꯇ꯭ꯔꯁꯨ ꯁꯤ ꯈꯛꯇꯪ ꯃꯣꯏ ꯄꯨꯟꯁꯤꯟꯅꯔꯒ ꯇꯧꯕ ꯃꯇꯝꯗ ꯑꯩꯈꯣꯏ ꯑꯣꯏꯒꯅꯦꯅ ꯈꯜꯂꯦ꯫ ꯑꯗꯨꯒ ꯉꯁꯥꯏꯒꯤ ꯀꯝꯃꯨꯅꯤꯇꯤ ꯄꯣꯂꯤꯇꯤꯛꯁ ꯇꯧꯕꯒꯤ ꯇꯥꯏꯞꯇ ꯁꯨꯝ ꯑꯩ ꯀꯝꯃꯨꯅꯤꯇꯤ, ꯑꯩ ꯃꯥꯒꯦꯅ ꯇꯧꯅꯔꯛꯄ ꯄꯣꯠꯇꯨꯅꯀꯣ, ꯁꯤꯁꯇꯦꯝ ꯈꯨꯗꯤꯡꯃꯛ ꯂꯣꯏꯅ ꯐꯦꯜ ꯑꯣꯏꯕꯅꯦꯕ꯫ ꯑꯗꯨꯗꯅꯦꯕ ꯉꯁꯥꯏ ꯑꯩꯈꯣꯏꯅ ꯉꯁꯥꯏꯒꯤ ꯏꯌꯥꯝꯕꯅ ꯉꯁꯥꯏ ꯇꯧꯕꯗ ꯑꯩꯒꯤ ꯏꯟꯇꯔꯄ꯭ꯔꯤꯇꯦꯁꯟꯗꯨꯒꯤ ꯑꯩꯅ ꯑꯣꯟꯅꯔꯦꯅ ꯑꯩꯅ ꯑꯣꯕꯖꯦꯛꯁꯟ ꯇꯧꯒꯦ ꯇꯧꯔꯤꯗꯣ꯫ ꯑꯩꯈꯣꯏꯅ ꯍꯥꯏꯕꯗꯤ ꯔꯤꯖꯅꯦꯜ ꯃꯨꯚꯃꯦꯟ ꯁꯥꯒꯠꯁꯦ ꯍꯥꯏꯕꯗꯨꯗꯤ ꯉꯁꯥꯏꯒꯤ ꯄꯣꯠꯇꯨꯗ ꯏꯂꯦꯛꯇꯦꯠ ꯃꯌꯥꯝꯁꯨ ꯇ꯭ꯔꯥꯟꯁꯄꯦꯔꯦꯟ ꯑꯣꯏꯕ ꯄꯥꯝꯃꯦ, ꯑꯣꯅꯦꯁ ꯑꯣꯏꯕ ꯄꯥꯝꯃꯦ꯫ ꯑꯗꯨꯒ ꯑꯃꯨꯛꯁꯨ ꯑꯩꯈꯣꯏꯅ ꯇꯁꯦꯡꯅ ꯔꯤꯖꯅꯦꯜ ꯃꯨꯚꯃꯦꯟꯁꯤꯡꯗꯨ ꯁꯥꯒꯠꯅꯤꯡꯕ ꯄꯥꯝꯕꯗꯨꯗꯤ ꯀꯩꯅꯣ ꯍꯥꯏꯀꯥꯟꯗ, ꯑꯩꯈꯣꯏꯅ ꯑꯦꯛꯖꯥꯝꯄꯜ ꯑꯃꯗ ꯑꯩꯈꯣꯏꯅ ꯉꯁꯤ ꯑꯩꯈꯣꯏꯅ 13 ꯑꯥꯒꯁ ꯁꯦꯂꯦꯕ꯭ꯔꯦꯁꯟ ꯇꯧꯔꯤꯁꯦ, ꯃꯇꯝ ꯑꯃ ꯑꯩꯈꯣꯏ ꯃꯩꯇꯩ ꯄꯥꯡꯒꯜ ꯃꯔꯛꯇꯒꯤ ꯆꯤꯐ ꯃꯤꯅꯤꯁꯇꯔ ꯑꯣꯏꯈꯤꯕ, ꯑꯍꯥꯟꯕ ꯆꯤꯐ ꯃꯤꯅꯤꯁꯇꯔ ꯑꯣꯏꯈꯤꯕ ꯍꯥꯏꯗꯤ ꯑꯂꯤꯃꯨꯗꯤꯟꯒꯤ ꯃꯇꯝꯗ, ꯌꯨꯝꯅꯥꯝ ꯌꯥꯏ ꯃꯇꯝꯗ 13 ꯑꯥꯒꯁ ꯁꯦꯂꯦꯕ꯭ꯔꯦꯁꯟ ꯇꯧꯕ ꯌꯥꯅꯤ ꯌꯥꯔꯣꯏ ꯇꯧꯔꯛꯄ ꯃꯇꯝꯗ ꯃꯁꯥꯅ ꯁ꯭ꯇꯦꯟ ꯇꯧꯔꯀꯥꯟꯗ ꯆꯦ ꯁꯦꯒꯥꯏꯗꯅ ꯈꯣꯠꯇꯅ ꯅꯝꯗꯅ ꯇꯧꯕ ꯉꯁꯤꯐꯥꯎ ꯑꯗꯨꯝ ꯇꯧꯍꯧꯔꯤꯗꯅꯀꯣ꯫ ꯁꯨꯃꯥꯏꯅ ꯇꯧꯗꯅ ꯑꯩꯈꯣꯏ ꯃꯗꯨꯒꯤ ꯇꯧꯕꯗꯤ ꯃꯊꯧ ꯇꯥꯏꯅ ꯈꯜꯂꯦꯕ, ꯈꯔ ꯊꯧꯅꯥ ꯂꯩꯕꯗꯣꯀꯣ꯫ ꯑꯗꯨꯅ ꯑꯩꯈꯣꯏꯅ ꯃꯤꯒꯤ ꯄꯣꯛꯇꯕꯤ ꯏꯃꯥꯗꯨꯗ ꯑꯗꯨꯝ ꯃꯁꯛ ꯐꯖꯕꯅꯦꯅ ꯑꯩꯒꯤ ꯏꯃꯥꯅꯦꯅ ꯑꯗꯨꯝ ꯀ꯭ꯂꯦꯝ ꯇꯧ ꯂꯩꯕ, ꯑꯗꯨꯒ ꯇꯁꯦꯡꯅ ꯍꯥꯏꯔꯒꯗꯤ ꯌꯥꯝ ꯊꯤꯅ ꯊꯤꯅ ꯍꯟꯖꯟ ꯍꯟꯖꯟ ꯁꯨꯝ ꯇꯧꯔꯒꯁꯨ ꯃꯗꯨꯒꯤ ꯑꯊꯤ ꯋꯥꯏ ꯍꯥꯏꯔꯒ ꯁꯨꯝ ꯇꯧ ꯂꯩꯕꯗꯨꯗꯤ ꯌꯥꯔꯣꯏ꯫ ꯑꯗꯨꯅ ꯁꯨꯝ ꯁꯩꯗꯥꯡꯉꯀꯥꯟꯗ ꯑꯩꯈꯣꯏꯅ ꯑꯇꯣꯞꯄ ꯄꯥꯔꯇꯤꯁꯤꯡꯅ ꯁꯨꯝ ꯂꯩꯗꯣꯏ ꯁꯔꯨꯛꯄꯨꯗꯤ ꯏꯁꯥꯒꯤ ꯑꯣꯏꯕ ꯆꯞ ꯆꯥꯕ ꯑꯃ ꯁꯦꯝꯒꯠꯄ ꯆꯨꯝꯃꯦꯅ ꯃꯗꯨꯒꯤ ꯊꯝꯕꯒꯤ ꯄꯣꯠꯇꯨꯅꯦ ꯑꯩꯈꯣꯏꯅ ꯃꯨꯚꯃꯦꯟ ꯁꯥꯒꯠꯂꯤ꯫ ꯑꯗꯨꯗꯩꯗꯨꯗ ꯑꯩꯈꯣꯏꯅ ꯍꯧꯖꯤꯛ ꯄꯣꯄꯨꯂꯔ ꯒꯣꯔꯃꯦꯟ ꯂꯥꯛꯄ ꯇꯥꯔꯒꯁꯨ, ꯄꯣꯄꯨꯂꯔ ꯒꯣꯔꯃꯦꯟ ꯂꯩꯇꯕ ꯇꯥꯔꯒꯁꯨ, ꯃꯣꯏꯒꯤ ꯒꯣꯔꯃꯦꯟ ꯑꯣꯐ ꯏꯟꯗꯤꯌꯥꯒꯤ ꯄꯣꯂꯤꯁꯤ ꯄ꯭ꯔꯣꯒ꯭ꯔꯥꯝ ꯃꯔꯛꯇ ꯑꯗꯨꯝ ꯍꯧꯖꯤꯛꯁꯤ ꯕꯥꯏꯑꯣꯃꯦꯇ꯭ꯔꯤꯛ ꯑꯦꯇꯦꯟꯗꯦꯟꯁ ꯂꯧꯅꯤ, ꯑꯗꯒꯤ ꯏꯂꯤꯒꯦꯜ ꯏꯃꯤꯒ꯭ꯔꯦꯟꯠꯁ ꯗꯤꯄꯣꯔꯠ ꯇꯧꯒꯅꯤ, ꯄꯥꯔꯇꯤꯀꯨꯂꯔꯂꯤ ꯃ꯭ꯌꯥꯟꯃꯥꯔ ꯅꯦꯁꯅꯦꯂꯤꯁ ꯑꯦꯟ ꯕꯪꯒ꯭ꯂꯥꯗꯦꯁꯁꯤꯡ ꯇꯛꯊꯣꯛꯀꯅꯤꯅ ꯍꯧꯖꯤꯛꯇꯩꯅ ꯊꯥ 3 ꯃꯃꯥꯡꯗ ꯌꯨꯅꯤꯌꯟ ꯍꯣꯝ ꯃꯤꯅꯤꯁꯇꯔꯗꯒꯤ ꯁꯥꯏꯠꯇꯒꯤ, ꯍꯣꯝ ꯃꯤꯅꯤꯁꯇꯔꯗꯒꯤ ꯊꯣꯛꯈꯤꯕ ꯆꯦꯁꯤꯡ ꯂꯩꯈ꯭ꯔꯦ꯫ ꯑꯗꯨꯒ ꯃꯗꯨꯒꯤ ꯄꯣꯠ ꯄꯥꯏꯈꯠꯅꯕ ꯍꯣꯠꯅꯕ ꯇꯧꯏ, ꯍꯧꯖꯤꯛꯐꯥꯎ ꯑꯗꯨꯝ ꯂꯣꯏꯁꯤꯟꯕ ꯉꯝꯗꯅ ꯂꯩꯔꯤꯕꯁꯤꯡꯁꯦ ꯆꯤꯟꯅ ꯍꯥꯏꯕ ꯅꯠꯇꯕ ꯊꯕꯛꯅ ꯑꯣꯟꯊꯣꯛꯄꯗꯨꯅꯦꯕ ꯗꯔꯀꯥꯔ ꯂꯩꯁꯦ꯫ ꯁ꯭ꯋꯥꯏꯗꯅꯦꯕ ꯌꯥꯝꯅ ꯑꯣꯅꯦꯁ ꯑꯣꯏꯕ, ꯁꯤꯟꯁꯤꯌꯔ ꯑꯣꯏꯕ ꯃꯊꯧ ꯇꯥꯏ꯫ ꯑꯗꯨꯒ ꯏꯂꯦꯛꯇꯦꯠꯀꯤ ꯂꯩꯕ ꯄꯣꯄꯨꯂꯔ ꯒꯣꯔꯃꯦꯟ ꯃꯌꯥꯝ ꯑꯃ ꯄꯨꯟꯁꯤꯜꯂꯀꯥꯟꯗ ꯒꯣꯔꯃꯦꯟ, ꯄꯣꯄꯨꯂꯔ ꯒꯣꯔꯃꯦꯟ ꯁꯦꯝꯃꯀꯥꯟꯗ ꯑꯣꯏꯒꯦꯔꯥ, ꯅꯠꯇ꯭ꯔꯒꯅ ꯄ꯭ꯔꯁꯤꯗꯦꯟ ꯔꯨꯜ ꯂꯩꯕ ꯃꯇꯨꯡꯗ ꯄ꯭ꯔꯁꯤꯗꯦꯟꯒꯤ ꯃꯤꯠꯌꯦꯡ ꯃꯈꯥꯗ, ꯒꯣꯕꯔꯅꯔ ꯃꯈꯥꯗꯁꯨ ꯃꯥꯒꯤ ꯃꯈꯥꯗ ꯂꯩꯕ ꯃꯥꯒꯤ ꯊꯕꯛ ꯑꯣꯏꯅ ꯄꯥꯏꯈꯠꯀꯗꯧꯔꯤꯕ ꯃꯌꯥꯝꯁꯤꯡꯁꯤ ꯃꯌꯥꯝꯁꯤꯡꯁꯤꯅ ꯌꯥꯝꯅ ꯑꯣꯅꯦꯁ ꯑꯣꯏꯕ, ꯑꯗꯨꯒ ꯊꯕꯛꯇꯨ ꯄꯥꯡꯊꯣꯛꯅꯕ ꯍꯣꯠꯅꯕꯗ ꯃꯗꯨ ꯊꯕꯛꯇꯨ ꯄꯨꯛꯅꯤꯡ ꯆꯪꯅ ꯇꯧꯗ꯭ꯔꯒꯗꯤ ꯃꯁꯤꯒꯤ ꯄꯣꯠꯁꯤꯗꯤ ꯑꯃꯅ ꯑꯃ ꯍꯨꯟꯅꯔꯒ ꯇꯥꯏꯁꯟꯅꯔꯒ ꯑꯗꯨꯝ ꯂꯩꯔꯀꯥꯟꯗ ꯉꯁꯥꯏꯒꯤ ꯆꯐꯨ ꯀꯥꯏꯔꯒ ꯀ꯭ꯋꯥꯛꯅ ꯍꯔꯥꯎꯋꯦ ꯑꯗꯣ, ꯑꯗꯨꯒꯤ ꯐꯤꯕꯝꯗ ꯇꯥꯔꯒ ꯂꯩꯒꯅꯤꯅ ꯑꯩ ꯁꯨꯃꯥꯏꯅ ꯊꯝꯖꯒꯦ꯫ ꯑꯣꯀꯦ, ꯑꯣꯖꯥ, thank you so much, ꯑꯣꯖꯥ꯫ ꯑꯣꯖꯥ, ꯉꯁꯤꯒꯤ ꯊꯝꯖꯔꯤꯕ ꯇꯣꯄꯤꯛ, ꯃꯅꯤꯄꯨꯔ ꯀꯟꯅꯕ ꯍꯣꯠꯅꯕꯗ ꯔꯤꯖꯥꯏꯟ ꯇꯧꯍꯟꯕꯅꯤ ꯍꯥꯏꯅ ꯍꯥꯟꯅꯒꯤ ꯐꯣꯔꯃꯔ ꯆꯤꯐ ꯃꯤꯅꯤꯁꯇꯔ ꯁ꯭ꯔꯤ ꯅꯣꯡꯊꯣꯝꯕꯝ ꯕꯤꯔꯦꯟ ꯊꯝꯈꯤꯕ ꯋꯥꯐꯝꯁꯤꯗ ꯃꯌꯥꯝ ꯑꯃꯁꯨ ꯅꯩꯅꯈ꯭ꯔꯦ꯫ ꯁꯤꯒꯤ ꯃꯇꯥꯡꯁꯤꯗ ꯑꯩꯈꯣꯏ ꯁꯤꯒꯤ ꯐꯣꯔꯝꯁꯤꯃꯛꯇꯗꯁꯨ ꯍꯥꯏꯕ ꯇꯥꯔꯦ꯫ ꯃꯍꯥꯛ ꯂꯩꯔꯒꯗꯤ ꯀꯟꯕ ꯉꯝꯃꯔꯣꯏꯗꯧꯕ ꯑꯣꯏꯅ ꯅꯍꯥꯛ ꯔꯤꯖꯥꯏꯟ ꯇꯧꯔꯣꯏꯅ ꯇꯧꯍꯟꯕ꯭ꯔꯥ, ꯅꯠꯇ꯭ꯔꯦ ꯍꯥꯏꯔꯀꯥꯟꯗ ꯅꯪ ꯂꯩꯔꯒꯗꯤ ꯌꯥꯔꯔꯣꯏꯅ ꯔꯤꯖꯥꯏꯟ ꯇꯧꯍꯟꯕ꯭ꯔꯥ ꯍꯥꯏꯕ ꯋꯥꯍꯪ ꯑꯅꯤꯁꯤ ꯑꯗꯨꯝ ꯊꯣꯛꯂꯛꯑꯦ ꯍꯥꯏꯇꯥꯔꯦ꯫ ꯑꯣꯖꯥꯒꯤ ꯑꯣꯏꯅ ꯑꯍꯥꯟꯕ ꯃꯣꯠꯇ ꯀꯃꯥꯏꯅ ꯊꯝꯕꯤꯅꯤꯡꯉꯤ, ꯑꯣꯖꯥ? ꯉꯁꯤ ꯑꯩꯈꯣꯏꯒꯤ ꯉꯁꯤꯒꯤ ꯇꯣꯄꯤꯛꯁꯦ ꯈꯟꯅꯕꯗ ꯌꯥꯝꯅ ꯂꯥꯏꯕ ꯃꯥꯟꯕ ꯌꯥꯝꯅ ꯂꯨꯕ ꯄꯣꯠ ꯑꯃꯅꯦ, ꯑꯗꯨꯒ ꯊꯝꯃꯛꯏꯕ ꯄꯣꯠꯁꯤꯡꯁꯦ ꯑꯩꯈꯣꯏ ꯄ꯭ꯔꯦꯁꯇ ꯊꯝꯃꯛꯈꯤꯕ ꯄꯣꯠꯅꯤꯅꯀꯣ꯫ ꯑꯗꯨꯒ ꯃꯁꯥꯃꯛꯅ ꯑꯩꯈꯣꯏꯅ ꯃꯁꯤ ꯃꯅꯤꯄꯨꯔ ꯀꯟꯅ ꯍꯣꯠꯅꯕꯗ ꯑꯩ ꯔꯤꯖꯥꯏꯟ ꯇꯧꯍꯟꯈꯤꯕꯅꯤ ꯍꯥꯏꯅ, ꯇꯧꯈꯤꯕꯅꯤ ꯍꯥꯏꯅ ꯍꯥꯏꯕ ꯑꯃꯗꯤ ꯃꯥꯅ ꯍꯥꯏꯕ ꯑꯃ ꯌꯥꯎꯋꯦꯀꯣ꯫ ꯇꯧꯍꯟꯈꯤꯕꯅꯤ ꯍꯥꯏꯕ ꯄꯣꯠ ꯂꯥꯛꯑꯀꯥꯟꯗꯤ ꯏꯟꯇꯔꯄ꯭ꯔꯤꯇꯦꯁꯟꯁꯦ ꯑꯅꯤ ꯊꯣꯛꯅ ꯊꯣꯛꯂꯛꯄꯅꯤꯅ ꯌꯥꯝ ꯂꯨꯕ ꯄꯣꯠ ꯑꯃ ꯂꯩꯌꯦꯕꯀꯣ꯫ ꯃꯗꯨꯒꯤ ꯄꯣꯠꯇꯨꯗ ꯑꯩꯅ ꯌꯥꯝ ꯍꯟꯖꯟꯅ ꯇꯧꯍꯟꯈꯤꯕꯅꯤ ꯍꯥꯏꯕ ꯄꯣꯠꯁꯤꯃꯗꯤ ꯍꯥꯏꯅꯤꯡꯗꯦ꯫ ꯑꯗꯨꯒ ꯄꯣꯠ ꯀꯩꯒꯤꯅꯣ ꯍꯥꯏꯀꯥꯟꯗ ꯑꯩꯈꯣꯏ ꯑꯌꯥꯝꯕꯅ ꯑꯩꯈꯣꯏ ꯅꯦꯁꯅꯦꯜ ꯄꯥꯔꯇꯤꯁꯤꯡꯁꯦ ꯁꯦꯟꯇꯔꯒꯤ ꯃꯣꯏ ꯀꯃꯥꯟꯒꯤ ꯃꯈꯥꯗ ꯆꯠꯄꯗꯧꯅ ꯑꯗꯨꯝ ꯂꯩꯕꯅꯤꯅ ꯑꯩꯈꯣꯏꯅ ꯍꯦꯛ ꯍꯥꯏꯖꯩꯌꯦꯕ꯫ ꯑꯩꯈꯣꯏꯅꯁꯨꯀꯣ, ꯍꯩꯕ ꯅꯠꯇ꯭ꯔꯒ ꯍꯩꯇꯕ, ꯈꯪꯕ ꯅꯠꯇ꯭ꯔꯒ ꯈꯪꯗꯕ, ꯑꯩꯈꯣꯏꯒꯤ ꯆꯥꯕꯤ ꯊꯥꯔ ꯆꯠꯄꯤꯒꯅꯨ, ꯏꯁꯥꯒꯤ ꯑꯣꯏꯕ ꯊꯕꯛ ꯊꯧꯔꯝ, ꯏꯁꯥꯒꯤ ꯑꯣꯏꯕ ꯏꯔꯝꯗꯝ ꯀꯟꯅꯕꯗ ꯏꯁꯥꯒꯤ ꯑꯣꯏꯕ ꯇꯤꯡ ꯊꯧꯅꯥ ꯄꯨꯊꯣꯛꯑ ꯇꯧꯕꯤꯌꯨ ꯍꯥꯏꯕ ꯄꯣꯠ ꯑꯃ ꯂꯥꯛꯑꯦ꯫ ꯑꯗꯨꯕꯨ ꯁ꯭ꯋꯥꯏꯗ ꯇꯧꯍꯟꯈꯤꯕꯅꯤ ꯍꯥꯏꯕ ꯇꯥꯔꯒꯗꯤ ꯃꯗꯨꯒꯤ ꯄꯣꯠꯇꯨ ꯃꯁꯥꯅ ꯇꯤꯡ ꯄꯨꯊꯣꯛꯑꯒ ꯇꯧꯕ ꯉꯝꯗ꯭ꯔꯦ꯫ ꯑꯩꯒꯤ ꯊꯣꯛꯏꯕ ꯄꯣꯂꯤꯇꯤꯀꯦꯜ ꯀ꯭ꯔꯥꯏꯁꯤꯁ ꯅꯠꯇ꯭ꯔꯒ ꯀꯣꯟꯁꯇꯤꯇ꯭ꯌꯨꯁꯅꯦꯜ ꯀ꯭ꯔꯥꯏꯁꯤꯁꯁꯤꯡꯁꯤ ꯏꯁꯥꯅ ꯌꯥꯏ, ꯏꯁꯥꯒꯤ ꯋꯤꯛꯅꯦꯁꯅꯤ ꯍꯥꯏꯅ ꯍꯥꯏꯕꯔꯣꯝꯗ ꯇꯥꯔꯛꯑꯅꯦꯕꯀꯣ꯫ ꯅꯠꯇ꯭ꯔꯒ ꯑꯩꯅ ꯃꯅꯤꯄꯨꯔ ꯀꯟꯅꯕꯒꯤꯗꯃꯛꯇ ꯇꯧꯈꯤꯕꯅꯤ ꯍꯥꯏꯕ ꯇꯥꯔꯒꯅ, ꯑꯩꯈꯣꯏꯅ ꯇꯧꯅꯤꯡꯉꯤꯕ ꯊꯕꯛ ꯊꯧꯔꯝ ꯃꯌꯥꯝꯁꯦ ꯊꯕꯛ ꯄꯨꯟꯅ ꯄꯥꯏꯈꯠꯃꯤꯟꯅꯕ ꯉꯝꯗꯕꯗꯒꯤ, ꯑꯗꯨꯒ ꯑꯩꯈꯣꯏꯒꯤ ꯂꯩꯔꯤꯕ ꯀꯣꯟꯁꯇꯤꯇ꯭ꯌꯨꯁꯟꯅ ꯄꯤꯔꯤꯕ ꯁꯦꯐꯒꯥꯔꯗ ꯄ꯭ꯔꯣꯇꯦꯛꯁꯟ ꯃꯌꯥꯝꯁꯤꯡꯁꯦ ꯅꯤꯡꯊꯤꯖꯅ ꯑꯩꯈꯣꯏ ꯃꯁꯦꯟ ꯇꯥꯟꯅꯔꯒ ꯄꯥꯏꯈꯠꯄ ꯉꯝꯗꯕꯗꯒꯤ ꯃꯁꯤ ꯑꯩꯈꯣꯏꯅ ꯃꯁꯤ ꯌꯥꯔꯔꯣꯏ ꯈꯟꯗꯅ ꯃꯤꯀꯞ ꯊꯣꯛꯂꯛꯄ ꯑꯣꯏꯁꯅꯨ ꯈꯜꯂꯒ ꯇꯧꯈꯤꯕꯅꯤ ꯍꯥꯏꯕ ꯑꯣꯏꯔꯒꯗꯤ ꯏꯟꯇꯔꯄ꯭ꯔꯤꯇꯦꯁꯟ ꯑꯃꯁꯨ ꯑꯃꯨꯛ ꯆꯠꯈꯤꯕ ꯌꯥꯏꯑꯕ꯫ Then ꯍꯧꯖꯤꯛ ꯑꯩꯈꯣꯏꯅ ꯁꯤꯒꯤ ꯄꯣꯠ ꯃꯌꯥꯝꯁꯤꯡꯁꯤꯗ ꯑꯩꯈꯣꯏꯅ ꯀꯣꯟꯁꯇꯤꯇ꯭ꯌꯨꯁꯟꯁꯤ ꯍꯧꯖꯤꯛ ꯄꯣꯂꯤꯇꯤꯀꯦꯜ ꯗꯤꯁꯄ꯭ꯌꯨꯠ ꯑꯃꯗꯤ ꯃꯅꯨꯡꯗ ꯑꯗꯨꯝ ꯂꯩꯔꯦ꯫ ꯁꯤꯒꯤ ꯄꯣꯠꯁꯦ ꯃꯥꯅ ꯇꯧꯕ ꯃꯇꯝꯗ ꯃꯣꯏ ꯃꯁꯦꯜꯒꯤ ꯃꯅꯨꯡꯗ ꯍꯥꯏꯕ ꯄꯣꯠꯇꯨꯃꯗꯤ ꯑꯗꯨꯝ ꯑꯩꯈꯣꯏꯅ ꯑꯗꯨꯝ ꯌꯥꯝ ꯇꯣꯏꯅ ꯎꯏ꯫ ꯍꯧꯖꯤꯛ ꯒꯣꯔꯃꯦꯟ ꯁꯦꯝꯒꯅꯤ ꯁꯦꯝꯃꯣꯏ ꯇꯧꯕ ꯃꯌꯥꯝ ꯑꯃ ꯑꯗꯨꯝ ꯂꯩꯈ꯭ꯔꯦꯅ, after imposition of suspended animation Article 356 in the state. ꯑꯗꯨꯅ ꯁꯤꯒꯤ ꯄꯣꯠꯁꯤ ꯂꯥꯛꯄ ꯃꯇꯝꯗ ꯑꯩꯈꯣꯏ ꯐꯦꯕ꯭ꯔꯨꯋꯥꯔꯤ 9ꯗꯒꯤ ꯉꯁꯤ ꯐꯥꯎꯕꯗ February, March, April, May, June, July, August, September, ꯊꯥ 7ꯇꯤ ꯐꯥꯔꯛꯑꯦ ꯍꯧꯖꯤꯛ꯫ ꯑꯅꯗꯔ 6 ꯃꯟꯊ ꯑꯦꯛꯁꯇꯦꯟ ꯇꯧꯕ ꯊꯥ 5 ꯋꯥꯠꯂꯤ ꯍꯧꯖꯤꯛ ꯑꯃꯨꯛ ꯑꯦꯛꯁꯇꯦꯟꯁꯟꯁꯦ꯫ ꯁꯤꯗꯩꯁꯤꯗ ꯑꯩꯈꯣꯏ ꯋꯤꯗꯤꯟ this ꯑꯩꯈꯣꯏ ꯒꯣꯔꯃꯦꯟ, ꯄꯣꯄꯨꯂꯔ ꯒꯣꯔꯃꯦꯟ ꯑꯃ ꯂꯥꯛꯀꯅꯤ ꯅꯠꯇ ꯂꯥꯛꯑꯣꯏ ꯈꯪꯗꯦ꯫ ꯑꯗꯨꯕꯨ ꯑꯩꯈꯣꯏꯗꯤ ꯍꯧꯖꯤꯛ ꯑꯦꯛꯁꯇꯔꯅꯦꯜ ꯑꯦꯒ꯭ꯔꯦꯁꯟ ꯌꯥꯎꯔꯦ ꯍꯥꯏꯕ ꯄꯣꯠꯁꯤꯗꯤ, ꯑꯗꯨꯒ ꯃꯄꯥꯟꯒꯤ ꯗꯤꯁꯇꯔꯕꯦꯟꯁ ꯃꯌꯥꯝ ꯑꯃ ꯂꯩꯔꯦ ꯍꯥꯏꯕꯁꯤꯗꯤ ꯑꯩꯈꯣꯏꯅ ꯍꯥꯏꯕ ꯅꯠꯇꯅ, ꯃꯃꯥꯡꯗ ꯇꯣꯉꯥꯟ ꯇꯣꯉꯥꯟꯕ ꯃꯤꯗꯤꯌꯥꯁꯤꯡꯅ ꯇꯣꯉꯥꯟ ꯇꯣꯉꯥꯟꯕ ꯃꯌꯥꯝ ꯋꯥꯍꯟꯊꯣꯛ ꯍꯟꯅꯕ ꯍꯣꯠꯅꯔꯝꯕꯗꯨ ꯍꯧꯖꯤꯛꯇꯤ ꯃꯌꯦꯛ ꯁꯦꯡꯅ ꯑꯩꯈꯣꯏꯒꯤ ꯑꯦꯛꯁꯇꯔꯅꯦꯜ ꯑꯦꯒ꯭ꯔꯦꯁꯟ, ꯏꯟꯇꯔꯅꯦꯜ ꯗꯤꯁꯇꯔꯕꯦꯟꯁ ꯃꯌꯥꯝ ꯑꯃ ꯂꯩꯕꯒꯤ ꯄꯣꯠꯇꯨꯗꯤ ꯍꯧꯖꯤꯛ ꯃꯌꯦꯛ ꯁꯦꯡꯅ ꯑꯗꯨꯝ ꯊꯣꯛꯂꯛꯑꯕ ꯄꯣꯠꯅꯦꯕ꯫ ꯁ꯭ꯋꯥꯏꯗ ꯍꯧꯖꯤꯛ ꯑꯩꯈꯣꯏꯅ ꯅꯤꯡꯁꯤꯡꯕ ꯌꯥꯕꯁꯦ, ꯍꯧꯖꯤꯛ ꯀꯗꯥꯏꯗꯒꯤ ꯊꯣꯛꯂꯛꯏ ꯁꯤꯒꯤ ꯄꯣꯠ ꯃꯌꯥꯝ? ꯉꯁꯤ ꯒꯚꯔꯟꯃꯦꯟ ꯑꯃ ꯁꯥꯁꯟ ꯇꯧꯕ ꯉꯝꯃꯛꯇꯕ, ꯃꯈꯣꯏ ꯃꯁꯦꯜꯒꯤ ꯃꯔꯛꯇ ꯐꯝ ꯃꯨꯟꯅꯕꯒꯤ ꯍꯥꯏꯒꯦꯔꯥ, ꯅꯠꯇ꯭ꯔꯒꯅ ꯄꯨꯛꯆꯦꯜ ꯄꯤꯛꯊꯅꯕꯗꯒꯤ ꯍꯥꯏꯒꯦꯔꯥ, ꯄꯨꯟꯁꯤꯟꯅꯕ ꯉꯝꯗꯕꯗꯒꯤ ꯍꯥꯏꯒꯦꯔꯥ, ꯊꯣꯛꯂꯛꯈꯤꯕ ꯄꯣꯠ ꯁꯤꯗꯩꯁꯤꯗ ꯃꯅꯤꯄꯨꯔ ꯀꯟꯅꯕ ꯍꯣꯠꯅꯕꯗꯅꯤ ꯅꯠꯇ꯭ꯔꯒ ꯍꯣꯠꯅꯗꯕ ꯑꯣꯏꯔꯁꯨ ꯔꯤꯖꯥꯏꯟ ꯇꯧꯈꯤꯕ ꯄꯣꯠꯀꯤ ꯃꯇꯥꯡ ꯂꯥꯛꯈꯤꯕꯁꯦ ꯍꯥꯏ ꯀꯥꯟꯗ, ꯑꯩꯈꯣꯏꯒꯤ ꯂꯩꯔꯤꯕ ꯏꯂꯦꯛꯇꯦꯠ ꯃꯌꯥꯝꯁꯤꯡꯁꯦ ꯃꯤꯈꯜ ꯇꯧꯔꯒ ꯃꯤꯔꯦꯞ ꯑꯣꯏꯅ ꯊꯣꯛꯂꯒ ꯃꯤꯍꯨꯠ ꯑꯣꯏꯔꯕꯁꯤꯡꯁꯤꯅ ꯍꯥꯏꯔꯤꯕ ꯑꯍꯨꯝꯁꯤꯒꯤ ꯏꯝꯄꯣꯔꯇꯦꯟꯁ ꯑꯗꯨꯒ ꯄ꯭ꯔꯖꯥꯁꯤꯡꯒꯤ ꯁꯦꯟꯇꯤꯃꯦꯟ ꯈꯪꯗꯕꯅ ꯃꯁꯤꯡ ꯌꯥꯝꯃꯦꯅ ꯑꯩꯗꯤ ꯂꯧꯋꯦ꯫ ꯑꯗꯨꯒꯤ ꯃꯊꯛꯇ ꯑꯩꯈꯣꯏꯒꯤ ꯂꯩꯔꯤꯕ ꯄ꯭ꯔꯣꯁꯤꯗꯨꯔ ꯃꯌꯥꯝꯁꯤꯡꯁꯦ, ꯄꯥꯔꯂꯥꯃꯦꯟꯇꯔꯤ ꯄ꯭ꯔꯣꯁꯤꯗꯨꯔ ꯅꯠꯇ꯭ꯔꯒ ꯂꯦꯖꯤꯁꯂꯦꯇꯤꯞ ꯄ꯭ꯔꯣꯁꯤꯗꯨꯔ ꯃꯌꯥꯝꯁꯤꯡꯁꯦ ꯃꯈꯣꯏꯅ ꯂꯣꯏꯅ ꯄꯨꯀꯥꯟꯗ ꯀꯥꯜꯂꯒ ꯄꯨꯛꯇꯧ ꯇꯧꯕ ꯌꯥꯕꯗꯧꯅ ꯃꯅꯤꯄꯨꯔꯁꯤꯗ ꯑꯗꯨꯝ ꯆꯠꯅꯕꯤ ꯑꯃꯗꯧꯅ ꯉꯁꯤꯐꯥꯎ ꯍꯦꯛ ꯏꯟꯗꯤꯌꯟ ꯌꯨꯅꯤꯌꯟꯗ ꯃꯔꯖ ꯇꯧꯈꯤꯕ 1949ꯗꯒꯤ ꯉꯁꯤꯐꯥꯎꯗ ꯄꯥꯜꯂꯛꯄ ꯑꯦꯅꯤ ꯁꯔꯀꯥꯔ, ꯋꯦꯗꯔ ꯒꯣꯔꯃꯦꯟ ꯄꯥꯏꯔꯛꯄ ꯈꯨꯗꯤꯡꯃꯛꯅ ꯑꯗꯨꯝ ꯃꯁꯤ ꯊꯃꯣꯏ ꯁꯦꯡꯅ ꯑꯌꯥꯝꯕꯅ ꯍꯥꯏꯇꯥꯔꯦ, ꯃꯦꯛꯁꯤꯃꯝ ꯍꯣꯠꯅꯕꯤꯗꯅ ꯂꯥꯛꯄꯗꯨꯒꯤ ꯑꯆꯧꯕ ꯃꯃꯤ ꯑꯃꯁꯨ ꯍꯟꯗꯛꯁꯦ ꯄꯣꯛꯈꯥꯏꯕꯗꯧꯅ ꯍꯟꯗꯛꯀꯤ 2023ꯗ ꯊꯣꯛꯈꯤꯕ ꯃꯦ 3ꯗꯒꯤ ꯊꯣꯛꯈ꯭ꯔꯤꯕ ꯑꯩꯈꯣꯏꯒꯤ ꯏꯔꯥꯡ ꯀꯟꯐ꯭ꯂꯤꯛꯁꯤꯅ ꯃꯔꯝ ꯑꯣꯏꯔꯀꯥꯟꯗ ꯍꯥꯏꯇꯥꯔꯦ, ꯍꯧꯖꯤꯛꯐꯥꯎ ꯆꯍꯤ 2ꯒ ꯊꯥ 4ꯁꯤ ꯂꯣꯏꯁꯤꯟꯕ ꯉꯝꯗꯅ ꯀꯟꯐ꯭ꯂꯤꯛꯁꯤꯒꯤ ꯁꯣꯂꯨꯁꯟ ꯑꯃ ꯄꯨꯔꯛꯄ ꯉꯝꯗꯅ ꯂꯩꯔꯤꯕ ꯄꯣꯠꯁꯦ ꯁ꯭ꯋꯥꯏꯗꯅꯤ꯫ ꯑꯗꯨꯗ ꯁꯤꯒꯤ ꯃꯔꯛꯁꯤ ꯀꯩꯅꯣ ꯍꯥꯏ ꯀꯥꯟꯗ ꯑꯩꯈꯣꯏ ꯏꯟꯗꯤꯌꯟꯒꯤ ꯀꯣꯟꯁꯇꯤꯇ꯭ꯌꯨꯁꯟꯗ ꯁꯦꯄꯔꯦꯇꯤꯁ ꯃꯨꯚꯃꯦꯟ ꯁꯥꯒꯠꯄꯒꯤ ꯇꯣꯈꯥꯏꯅ ꯇꯥꯕꯒꯤ, ꯇꯣꯈꯥꯏꯅ ꯁꯨꯃꯥꯏꯅ ꯂꯩꯖꯒꯦ ꯍꯥꯏꯕꯒꯤ ꯄꯣꯠꯁꯤꯒꯤ ꯀꯩꯅꯣꯁꯤ ꯀꯩꯁꯨ ꯄꯤꯕꯗꯤ ꯅꯠꯇꯦ꯫ ꯑꯗꯨꯕꯨ ꯀꯣꯟꯁꯇꯤꯇ꯭ꯌꯨꯁꯟꯒꯤ ꯑꯥꯔꯇꯤꯀꯜꯁꯤꯡꯗ, ꯑꯥꯔꯇꯤꯀꯜ 1ꯁꯨ, ꯑꯥꯔꯇꯤꯀꯜ 3ꯁꯨ, ꯇꯣꯉꯥꯟ ꯇꯣꯉꯥꯟ ꯃꯌꯥꯝꯁꯨ, ꯃꯁꯤ ꯂꯣꯏꯅ ꯅꯩꯅꯔꯛꯄ ꯃꯇꯝꯗ ꯑꯩꯈꯣꯏꯒꯤ ꯄ꯭ꯔꯁꯤꯗꯦꯟꯠꯀꯤ ꯄꯋꯥꯔꯗ ꯑꯩꯈꯣꯏ ꯒꯣꯕꯔꯅꯔꯒꯤ ꯀꯟꯁꯦꯟ ꯌꯥꯎꯒꯅꯤ, ꯑꯗꯨꯒ ꯃꯗꯩꯗ ꯑꯩꯈꯣꯏꯅ ꯌꯨꯅꯤꯌꯟ ꯇꯦꯔꯤꯇꯣꯔꯤꯒꯤ ꯄꯣꯠ ꯑꯃ ꯁꯦꯝꯕ, ꯑꯗꯨꯒ ꯂꯦꯖꯤꯁꯂꯦꯇꯤꯞ ꯄꯋꯥꯔ ꯄꯤꯕ ꯌꯥꯗꯕꯗꯤ ꯅꯠꯇꯦ꯫ ꯑꯗꯨꯕꯨ ꯇꯥꯜꯂꯛꯏꯕ ꯄꯣꯠꯁꯤꯡꯁꯤ ꯀꯃꯥꯏꯅ ꯇꯥꯜꯂꯛꯏꯅꯣ ꯍꯥꯏꯕ ꯄꯣꯠꯁꯦ ꯑꯩꯈꯣꯏꯒꯤ ꯃꯅꯤꯄꯨꯔꯗ ꯂꯩꯔꯤꯕ ꯐꯨꯔꯨꯞ ꯈꯨꯟꯗꯥꯃꯤꯟꯅꯔꯤꯕꯁꯤ ꯔꯤꯀꯛꯅꯥꯏꯖ ꯇ꯭ꯔꯥꯏꯕꯇ 34ꯅꯤ ꯂꯩꯔꯤꯁꯦ꯫ ꯑꯗꯣ ꯑꯁꯦꯡꯕ ꯄꯨꯂꯞ ꯄꯨꯟꯁꯤꯜꯂꯒ ꯔꯤꯀꯛꯅꯥꯏꯖ ꯇꯧꯗꯕꯒ ꯊꯥꯔꯒ 38, 39, ꯅꯤꯌꯔꯂꯤ 40ꯅꯦꯕ ꯂꯩꯔꯤꯁꯦꯀꯣ꯫ ꯂꯩꯕꯁꯤꯒꯤ ꯃꯅꯨꯡꯗ ꯑꯩꯈꯣꯏꯒꯤ ꯍꯧꯖꯤꯛ ꯑꯩꯈꯣꯏꯅ ꯀꯨꯀꯤꯒꯤ ꯑꯝꯕ꯭ꯔꯦꯂꯥꯁꯦ ꯇꯨꯞꯄ ꯀꯥꯟꯗ ꯑꯩꯈꯣꯏ ꯇꯁꯦꯡꯅ ꯍꯥꯏꯔꯒꯗꯤ for better political bargaining power ꯑꯃ ꯐꯪꯅꯕꯒꯤꯗꯃꯛꯇ ꯉꯥꯡꯅꯤꯡ ꯉꯥꯡꯅꯤꯡꯕ ꯉꯥꯡꯕ ꯇꯧꯔꯛꯄ ꯃꯌꯥꯝꯁꯦ ꯑꯩꯈꯣꯏ ꯍꯧꯖꯤꯛꯇꯒꯤꯅ 34 ꯌꯔꯁ ꯃꯃꯥꯡꯗꯒꯤ ꯍꯧꯅ ꯍꯧꯖꯤꯛ ꯊꯥꯗꯧ ꯀꯝꯃꯨꯅꯤꯇꯤꯗꯤ ꯀꯨꯀꯤꯗ ꯑꯩꯈꯣꯏ ꯌꯥꯎꯔꯣꯏꯅ ꯍꯧꯖꯤꯛ ꯐꯣꯡꯅ ꯊꯣꯛꯂꯛꯑꯒ ꯂꯥꯎꯔꯤꯀꯣ꯫ ꯍꯧꯖꯤꯛ ꯁꯦꯐꯔ ꯄ꯭ꯂꯦꯁ ꯑꯃ ꯑꯣꯏꯔꯦ ꯑꯩꯈꯣꯏ ꯊꯥꯗꯧꯒꯤꯗꯦꯅ ꯍꯧꯖꯤꯛ ꯉꯔꯥꯡ ꯇ꯭ꯋꯤꯠꯇ, ꯐꯦꯁꯕꯨꯛꯇ ꯃꯌꯥꯝ ꯑꯃ ꯂꯝꯊꯥꯡ ꯍꯥꯎꯀꯤꯞꯅ ꯄꯨꯊꯣꯔꯒ ꯉꯁꯤ ꯊꯣꯛꯂꯛꯏ꯫ ꯑꯗꯨꯗ ꯍꯧꯖꯤꯛ ꯁꯤꯒꯤ ꯃꯌꯥꯝ ꯊꯣꯛꯂꯛꯄꯁꯤ ꯀꯔꯤꯒꯤ ꯅꯩꯅꯔꯛꯏꯅꯣ ꯃꯥꯒꯤ ꯔꯤꯖꯤꯒꯅꯦꯁꯟꯒꯤ ꯃꯇꯥꯡꯗ ꯍꯥꯏꯕ ꯃꯇꯝꯗ ꯑꯩꯈꯣꯏ ꯄꯥꯕꯨꯡꯅ ꯌꯥꯝ ꯐꯖꯅ ꯊꯝꯕꯤꯈ꯭ꯔꯦ꯫ ꯇꯥꯃꯣꯅ ꯑꯩꯈꯣꯏ ꯃꯃꯥꯡꯗ ꯕꯤꯔꯦꯟꯅ ꯃꯥꯒꯤ ꯁꯔꯀꯥꯔ, ꯑꯦꯟ ꯕꯤꯔꯦꯟꯅ ꯃꯥꯅ ꯂꯨꯆꯤꯡꯉꯒ ꯂꯩꯔꯤꯉꯩ ꯃꯥꯒꯤ ꯀꯦꯕꯤꯅꯦꯠ ꯀꯥꯎꯟꯁꯤꯜꯅ ꯀꯩꯅꯣ ꯇꯧꯔꯝꯕ ꯃꯇꯝꯗ ꯋꯥꯔ ꯑꯣꯟ ꯗ꯭ꯔꯒ ꯍꯧꯗꯣꯛꯑꯝꯃꯤ, ꯏꯂꯤꯒꯦꯜ ꯏꯃꯤꯒ꯭ꯔꯦꯟꯠꯁ ꯑꯦꯟꯀ꯭ꯔꯣꯆꯔꯁ ꯃꯌꯥꯝ ꯑꯃ ꯐꯣꯔꯦꯁ ꯂꯦꯟꯗ ꯄꯣꯄꯤ ꯊꯥꯕ ꯌꯥꯟꯊꯠꯄ ꯌꯥꯔꯣꯏ ꯍꯥꯏꯕ ꯄꯣꯠ ꯍꯧꯗꯣꯛꯑꯝꯃꯤ꯫ ꯁꯤꯒꯨꯝꯕ ꯃꯌꯥꯝꯁꯤꯒꯤ ꯄꯣꯠꯁꯤꯡꯁꯦ ꯃꯁꯤꯒꯤꯁꯤ ꯃꯥꯅ ꯇꯧꯔꯤꯁꯦ ꯑꯔꯥꯟꯕ ꯊꯕꯛꯅꯤ, ꯀꯝꯃꯨꯅꯤꯇꯤ ꯑꯃ ꯅꯝꯊꯅꯕ ꯍꯣꯠꯅꯕꯅꯤ ꯍꯥꯏꯕꯁꯤ ꯃꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤꯒꯤ ꯑꯝꯕ꯭ꯔꯦꯂꯥ ꯇꯨꯞꯄꯤꯕ ꯄꯣꯂꯤꯇꯤꯀꯦꯜ ꯄꯥꯋꯔ ꯕꯥꯔꯒꯦꯟ ꯇꯧꯅꯔꯤꯕ ꯀꯥꯡꯕꯨꯁꯤꯡꯁꯤꯒꯤ ꯆꯤꯟꯊꯣꯛꯁꯦ ꯆꯞ ꯃꯥꯟꯅꯅ ꯁꯤꯚꯤꯜ ꯁꯣꯁꯥꯏꯇꯤ ꯑꯣꯔꯒꯅꯥꯏꯖꯦꯁꯟꯁꯨ ꯃꯈꯣꯏꯅ ꯕꯦꯛ ꯇꯧꯔ ꯊꯣꯛꯂꯛꯄ ꯏꯂꯦꯛꯇꯦꯗꯁꯤꯡꯁꯨ, then ꯃꯈꯣꯏꯒꯤ ꯗ꯭ꯔꯒ ꯃꯥꯐꯤꯌꯥ ꯀꯥꯔꯇꯦꯜ ꯅꯥꯔꯀꯣ ꯇꯦꯔꯣꯔꯤꯁ ꯍꯥꯏꯔꯤꯕ ꯃꯌꯥꯝꯁꯤꯡ ꯃꯄꯥꯟꯗꯒꯤ ꯊꯣꯝꯖꯤꯜꯂꯛꯏꯕꯁꯤꯡꯁꯤꯅꯁꯨ ꯃꯌꯦꯛ ꯁꯦꯡꯅ ꯇꯧꯏ꯫ ꯁꯤꯒꯤ ꯃꯅꯨꯡꯗ ꯑꯃꯨꯛ ꯀꯃꯥꯏꯅ ꯇꯧꯔꯦ? ꯏꯟꯗꯤꯌꯥꯒꯤ ꯂꯣ, ꯏꯟꯗꯤꯌꯥꯒꯤ ꯀꯣꯟꯁꯇꯤꯇ꯭ꯌꯨꯁꯟ ꯃꯁꯤ ꯆꯠꯅꯔꯒ ꯂꯩꯕ ꯑꯩꯈꯣꯏ ꯂꯝꯗꯝꯁꯤꯗ ꯑꯩꯈꯣꯏꯒꯤ ꯃꯅꯤꯄꯨꯔꯗꯒꯤ ꯑꯦꯅꯤ ꯀꯨꯀꯤ ꯇ꯭ꯔꯥꯏꯕ ꯍꯥꯏꯕ ꯄꯣꯠ ꯑꯃ 2003ꯗ ꯗ꯭ꯌꯨꯔꯤꯡ ꯀꯣꯡꯒ꯭ꯔꯦꯁ ꯄꯤꯔꯤꯌꯗ ꯑꯩꯈꯣꯏꯒꯤ ꯉꯁꯥꯏꯒꯤ ꯑꯦꯅꯤ ꯀꯨꯀꯤ ꯇ꯭ꯔꯥꯏꯕꯁꯦ ꯔꯤꯀꯣꯛꯅꯥꯏꯖ ꯇꯧꯊꯣꯛꯑꯝꯕ ꯄꯣꯠꯁꯤꯅ ꯃꯔꯝ ꯑꯣꯏꯔꯀꯥꯟꯗ ꯍꯥꯟꯅ ꯃꯃꯥꯡꯗ ꯑꯦꯅꯤ ꯀꯨꯀꯤ ꯇ꯭ꯔꯥꯏꯕꯇ ꯀꯥꯔꯝꯗꯕꯁꯦ ꯍꯟꯗꯛꯇꯤ ꯃꯣꯏ ꯑꯍꯨꯝꯅꯦꯕ ꯀꯥꯔꯛꯏꯁꯦ ꯑꯦꯅꯤ ꯀꯨꯀꯤ ꯇ꯭ꯔꯥꯏꯕꯇ꯫ ꯁꯤꯒꯤ ꯃꯅꯨꯡꯗ mastermind of the conflict crisis ꯊꯣꯛꯂꯛꯏꯁꯤꯅ ꯍꯥꯏꯕ ꯁꯥꯏꯀꯣꯠꯀꯤ MLA ꯄꯥꯎꯅꯤꯂꯥꯜ ꯍꯥꯎꯀꯤꯞꯁꯦ ꯃꯁꯤꯗꯤ ꯁꯨꯞꯅꯗꯒꯤ 2001-2ꯗ ꯃꯥ 2021-22ꯗ ꯃꯥꯅ ꯚꯣꯠ ꯂꯦꯞꯄꯝꯗꯥꯏ 22ꯒꯤꯁꯤꯗ ꯃꯥꯁꯤ ꯚꯣꯇꯔ ꯂꯤꯁ ꯆꯟꯁꯤꯜꯂꯒ ꯃꯥꯒꯤ ꯆꯍꯤ 46 ꯁꯨꯕ ꯃꯇꯝꯗ ꯃꯥ ꯚꯣꯇꯔ ꯂꯤꯁ ꯆꯟꯁꯤꯟꯕꯅꯤ ꯍꯥꯏꯕ ꯍꯧꯖꯤꯛ ꯑꯩꯈꯣꯏꯒꯤ ꯀꯩꯅꯣꯒꯤ ꯃꯩꯇꯩ ꯑꯦꯂꯥꯌꯟꯁꯀꯤ ꯀꯥꯡꯕꯨ ꯑꯃꯒ ꯍꯧꯖꯤꯛꯀꯤ ꯂꯝꯖꯤꯟꯊꯥꯡ ꯍꯥꯎꯀꯤꯞ ꯊꯥꯗꯧꯒꯤ ꯀꯩꯅꯣꯗꯤ ꯑꯃꯒꯅ ꯉꯁꯤꯗꯤ ꯑꯩꯈꯣꯏ ꯋꯥꯀꯠꯄ ꯑꯦꯐꯤꯗꯦꯕꯤꯠ ꯀꯩꯅꯣ ꯇꯧꯗꯅ ꯃꯣꯏꯒꯤ ꯁꯤꯀꯤꯡ ꯗꯤꯁꯀ꯭ꯋꯥꯂꯤꯐꯤꯀꯦꯁꯟ ꯑꯣꯐ ꯄꯥꯎꯅꯤꯂꯥꯜ ꯍꯥꯎꯀꯤꯞꯅ ꯄꯨꯊꯣꯔꯛꯏꯁꯦ꯫ ꯁꯤꯁꯤꯗ ꯍꯥꯏꯁꯦ ꯀꯩꯅꯣꯗ ꯃꯥꯅ ꯆꯍꯤꯁꯤ 1974ꯗ ꯄꯣꯛꯄ ꯑꯣꯏꯔꯒꯗꯤ ꯃꯥꯒꯤ ꯆꯍꯤꯁꯦ 46 ꯁꯨꯔꯦ꯫ ꯑꯗꯨ ꯃꯥꯅ ꯆꯍꯤ 41 ꯁꯨꯕ ꯃꯇꯝꯗ ꯃꯥꯒꯤ ꯄꯣꯠꯁꯤ, ꯚꯣꯇꯔ ꯆꯟꯁꯤꯜꯂꯒ ꯆꯪꯉꯛꯄꯅꯤ, ꯃꯥꯒꯤ ꯃꯄꯥ ꯃꯃꯤꯡ ꯌꯥꯎꯗꯦ, ꯃꯥꯒꯤ ꯃꯆꯥꯅꯨꯄꯤꯅ ꯆꯍꯤ 42 ꯁꯨꯔꯦꯅ ꯍꯥꯞꯄꯛꯑꯦ꯫ ꯆꯍꯤ 4ꯗ ꯄꯣꯛꯑꯦꯅ꯫ ꯑꯗꯨꯅ ꯑꯔꯥꯟꯕꯁꯤꯡꯁꯦ ꯁ꯭ꯋꯥꯏꯗ ꯑꯗꯨꯝ ꯇꯥꯛꯑꯦꯕ꯫ ꯑꯗꯨꯗꯤ ꯁ꯭ꯋꯥꯏꯗ ꯃꯥꯅ ꯚꯣꯠ ꯂꯦꯞꯅꯕꯒꯤꯗꯃꯛꯇ ꯆꯪꯉꯛꯏꯕ ꯃꯤꯁꯛꯁꯤꯒꯤ ꯃꯇꯥꯡꯗ ꯍꯧꯖꯤꯛ ꯄꯨꯊꯣꯔꯛꯏꯕ ꯑꯦꯟꯇꯤ ꯀꯨꯀꯤ ꯇ꯭ꯔꯥꯏꯕꯇ ꯆꯪꯉꯛꯄꯅꯦ ꯍꯥꯏꯕꯁꯤ ꯍꯧꯖꯤꯛꯇꯩ ꯆꯍꯤ 34ꯒꯤ ꯃꯃꯥꯡꯗ ꯑꯗꯨꯁꯨ ꯑꯗꯨꯝ ꯀꯨꯀꯤ ꯂꯤꯗꯔꯁ ꯍꯥꯏꯅꯗꯤ ꯄꯜꯂꯤꯀꯣ꯫ ꯄꯜꯂꯀꯥꯟꯗ ꯁꯣꯏ ꯇꯧꯕꯗꯅ ꯊꯥꯗꯧ, ꯄꯥꯏꯇꯦ, ꯒꯥꯡꯊꯦ, ꯁꯤꯝꯊꯦꯅ ꯇꯧꯔꯒ ꯑꯦꯟꯇꯤ ꯀꯨꯀꯤ ꯇ꯭ꯔꯥꯏꯕꯁꯦ ꯂꯧꯊꯣꯛꯑꯣ ꯍꯥꯏꯕꯁꯤ 1991ꯗꯒꯤ ꯍꯧꯅ ꯊꯥꯗꯧꯅ ꯑꯆꯧꯕ ꯔꯣꯜ ꯂꯧꯔꯒ ꯑꯗꯨꯝ ꯂꯥꯛꯈꯤꯑꯕ꯫ ꯑꯗꯨꯕꯨ ꯑꯩꯈꯣꯏꯅ ꯍꯧꯖꯤꯛ ꯌꯥꯝ ꯂꯨꯔꯤꯕꯁꯦ, ꯍꯧꯖꯤꯛ ꯑꯩꯈꯣꯏ ꯇꯁꯦꯡꯅ ꯀꯨꯀꯤꯒꯤ ꯂꯥꯜꯍꯧꯕꯁꯤꯡꯒꯤ ꯃꯔꯛꯁꯤꯗ ꯊꯥꯗꯧ ꯀꯌꯥꯝ ꯌꯥꯎꯔꯤꯒꯦ, ꯍꯥꯎꯀꯤꯞ ꯀꯌꯥꯝ ꯌꯥꯎꯔꯤꯒꯦ, ꯒꯥꯡꯇꯦ ꯀꯌꯥꯝ ꯌꯥꯎꯔꯤ, ꯄꯥꯏꯇꯦ ꯀꯌꯥꯝ ꯌꯥꯎꯔꯤꯁꯤ ꯍꯥꯏꯕꯁꯦ, ꯁꯤꯝꯇꯦ ꯀꯌꯥꯝ ꯌꯥꯎꯔꯤꯁꯦ ꯑꯩꯈꯣꯏꯅ ꯈꯪꯕꯗꯤ ꯅꯠꯇꯦꯕ꯫ ꯂꯥꯜꯍꯧꯕꯒꯤ ꯇꯦꯔꯣꯔꯤꯁꯀꯤꯗꯤ ꯃꯥꯒꯤ ꯕꯥꯎꯟꯗꯔꯤ ꯂꯩꯇ꯭ꯔꯒꯁꯨ ꯑꯗꯨꯋꯥꯏꯗ ꯑꯃ ꯂꯩꯔꯦ꯫ ꯑꯗꯨꯗꯤ ꯁꯨꯝꯕ ꯃꯌꯥꯝꯁꯤꯅ ꯃꯔꯝ ꯑꯣꯏꯔꯀꯥꯟꯗ ꯁꯦꯄꯔꯦꯠ ꯑꯦꯗꯃꯤꯅꯤꯁꯇ꯭ꯔꯦꯁꯟ ꯇꯥꯟꯕ ꯄꯣꯠꯇꯨꯅ ꯄꯣꯂꯤꯇꯤꯀꯦꯜ ꯗꯤꯁꯄ꯭ꯌꯨꯠ ꯊꯣꯛꯍꯜꯂꯦ, ꯄꯣꯂꯤꯇꯤꯀꯦꯜ ꯀ꯭ꯔꯥꯏꯁꯤꯁ ꯑꯃ ꯊꯣꯛꯑꯦ ꯍꯧꯖꯤꯛ ꯃꯅꯤꯄꯨꯔꯗ꯫ ꯀ꯭ꯔꯥꯏꯁꯤꯁ ꯊꯣꯛꯂꯛꯄ ꯃꯇꯝꯗ ꯀꯦꯕꯤꯅꯦꯠ ꯀ꯭ꯔꯥꯏꯁꯤꯁꯅꯦꯕ ꯊꯣꯛꯏꯁꯦ, ꯃꯣꯏ ꯀꯦꯕꯤꯅꯦꯠꯀꯤ ꯃꯅꯨꯡꯒꯤꯀꯣ꯫ ꯀ꯭ꯔꯥꯏꯁꯤꯁ ꯊꯣꯛꯂꯛꯑꯕꯅꯤꯅ ꯒꯣꯔꯃꯦꯟꯒꯤ ꯃꯥꯒꯤ ꯉꯁꯥꯏꯒꯤ ꯀ꯭ꯔꯥꯏꯁꯤꯁ ꯑꯣꯐ ꯄꯣꯂꯤꯇꯤꯀꯦꯜ ꯀ꯭ꯔꯥꯏꯁꯤꯁꯁꯤ ꯀꯔꯤ ꯍꯥꯏ ꯀꯥꯟꯗ, refer to a situation where an incumbent government is unable to form or function, is troubled through its uprising or collapse. ꯃꯥꯒꯤ ꯇꯥꯕ ꯄꯣꯠꯇꯨꯅꯤ ꯍꯥꯏꯅ ꯉꯁꯥꯏ ꯄꯣꯂꯤꯇꯤꯀꯦꯜ ꯀ꯭ꯔꯥꯏꯁꯤꯁ ꯍꯥꯏꯔꯦ꯫ ꯀꯣꯟꯁꯇꯤꯇ꯭ꯌꯨꯁꯅꯦꯜ ꯆꯦꯂꯦꯟꯖꯇꯨ ꯃꯥꯒꯤ ꯄꯣꯠꯇꯨ ꯑꯗꯨꯝ ꯊꯣꯛꯑꯦ, ꯀ꯭ꯔꯥꯏꯁꯤꯁ ꯂꯥꯛꯑꯕꯅꯤꯅꯀꯣ, ꯇꯧꯔꯛꯑꯦ꯫ ꯑꯗꯒꯤ ꯃꯥꯒꯤ ꯄꯣꯠꯇꯨꯗ ꯑꯩꯈꯣꯏꯅ ꯍꯧꯖꯤꯛꯇꯤ ꯀꯣꯟꯁꯇꯤꯇ꯭ꯌꯨꯁꯅꯦꯜ ꯀ꯭ꯔꯥꯏꯁꯤꯁꯇꯨꯗꯤ ꯀꯩꯅꯣ ꯍꯥꯏ, ꯊꯣꯛꯂꯛꯏꯁꯤ ꯀꯔꯤꯒꯤꯅꯣ ꯍꯥꯏ ꯀꯥꯟꯗ, result when one or more of the political parties to a political dispute willingly choose to violate law of the constitution or to flout unwritten constitutional convention or to dispute the judicial interpretation of a constitutional law or of a floated political custom ꯑꯅ ꯍꯥꯏꯕ ꯄꯣꯠꯅꯤꯅ, ꯉꯁꯥꯏꯒꯤ ꯀꯨꯀꯤꯒꯤ ꯑꯦꯂꯥꯌꯟꯁꯇꯒꯤ ꯀꯥꯔꯛꯄ, ꯄꯤꯄꯜ ꯑꯦꯂꯥꯌꯟꯁꯇꯒꯤ ꯀꯥꯔꯛꯄ ꯅꯠꯇ꯭ꯔꯒ ꯑꯇꯣꯞꯄ ꯀꯥꯔꯛꯄ, BJPꯗꯒꯤ ꯀꯥꯔꯛꯄ ꯁꯞꯄꯣꯔꯠ ꯇꯧꯔꯤꯕ ꯀꯥꯡꯕꯨꯁꯤꯡꯗꯨꯅ ꯉꯁꯥꯏꯒꯤ ꯑꯦꯟ ꯕꯤꯔꯦꯟ ꯂꯧꯊꯣꯛꯀꯗꯕꯅꯤ ꯍꯥꯏꯅ ꯗꯤꯃꯥꯟ ꯇꯧꯔ ꯂꯥꯛꯑꯦ꯫ ꯑꯅꯤꯁꯨꯕꯗ, ꯃꯅꯤꯄꯨꯔꯗ PR ꯊꯝꯒꯗꯕꯅꯤ ꯍꯥꯏꯔꯦꯀꯣ꯫ ꯑꯍꯨꯝꯁꯨꯕꯗ, ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯕ ꯄꯣꯠꯅꯦꯕ꯫ ꯁꯤꯒꯤ ꯄꯣꯠ ꯃꯌꯥꯝꯁꯤꯡꯁꯤꯗ ꯑꯩꯈꯣꯏ ꯁ꯭ꯋꯥꯏꯗ ꯁꯦꯄꯔꯦꯠ ꯑꯦꯗꯃꯤꯅꯤꯁꯇ꯭ꯔꯦꯁꯟ ꯄꯤꯌꯨ, ꯑꯦꯟ ꯕꯤꯔꯦꯟ ꯒꯣꯔꯃꯦꯟ ꯊꯨꯒꯥꯏꯌꯨ, ꯕꯤꯔꯦꯟ ꯂꯩꯈꯩ ꯋꯥꯔꯤ ꯁꯥꯔꯣꯏ ꯍꯥꯏꯕ ꯄꯣꯠꯇꯨꯗ, ꯕꯤꯔꯦꯟ ꯂꯩꯇ꯭ꯔꯀꯥꯟꯗ ꯕꯤꯔꯦꯟꯅ ꯅꯣꯏ ꯋꯥꯔꯤ ꯀꯅꯥꯒ ꯁꯥꯒꯦ ꯌꯦꯡꯒꯦ, ꯅꯣꯏꯅ ꯇꯧꯔꯤꯕ ꯄꯣꯠꯇꯨ ꯆꯨꯝꯕ꯭ꯔꯥ ꯌꯦꯡꯒꯦ, ꯀꯣꯟꯁꯇꯤꯇ꯭ꯌꯨꯁꯟꯅ ꯌꯥꯕ꯭ꯔꯥ ꯌꯦꯡꯉꯣ ꯍꯥꯏꯅ ꯄꯤꯔꯤꯕ꯭ꯔꯥ? ꯃꯥꯅ ꯔꯤꯖꯥꯏꯟ ꯇꯧꯊꯣꯛꯏꯕꯁꯦ, ꯅꯠꯇ꯭ꯔꯒ ꯇꯧꯍꯜꯂꯛꯏꯕꯁꯦ ꯅꯪꯅ ꯇꯧꯈ꯭ꯔꯕ ꯃꯇꯨꯡꯗ, ꯃꯗꯨꯒꯤ ꯄꯣꯠꯇꯨꯗ ꯅꯪꯅ ꯉꯝꯗ꯭ꯔꯕꯅꯤꯅ, ꯑꯩꯈꯣꯏꯒꯤ ꯁꯦꯟꯇꯔꯅ, ꯑꯗꯨꯒ ꯄ꯭ꯔꯁꯤꯗꯦꯟꯠꯅ ꯄ꯭ꯔꯁꯤꯗꯦꯟꯠ ꯔꯨꯜ ꯊꯝꯃ ꯃꯇꯨꯡꯗ ꯂꯨꯛ ꯑꯥꯐꯇꯔ ꯇꯧꯔꯕꯅꯤꯅ, ꯉꯁꯥꯏ ꯒꯣꯚꯔꯅꯔꯁ ꯔꯨꯜꯁꯨ ꯍꯥꯏꯅ ꯈꯪꯅꯕ ꯒꯣꯚꯔꯅꯔꯒꯤ ꯃꯤꯠꯌꯦꯡ ꯃꯈꯥꯗ ꯔꯨꯜꯁꯦ ꯇꯧꯔꯛꯄ ꯃꯇꯝꯗ ꯑꯗꯨꯝꯅ ꯀꯥꯔꯟ ꯇꯧꯔꯛꯄꯁꯤꯡꯗꯣ ꯇꯛꯈꯥꯏꯒꯦ ꯍꯥꯏꯔꯛꯏꯕ꯭ꯔꯥ ꯍꯥꯏꯕ ꯄꯣꯠ ꯑꯃꯅꯦ꯫ ꯑꯗꯨꯅ ꯉꯁꯥꯏꯒꯤ ꯃꯣꯏꯒꯤ ꯁꯨꯒꯤ ꯃꯔꯨꯝꯗꯒꯤ ꯗꯦꯀꯦꯠ ꯑꯃꯃꯝꯒꯤ ꯑꯣꯏꯅ ꯌꯥꯠꯂꯒ ꯖꯦꯂꯤꯌꯥꯡꯔꯣꯡ ꯄ꯭ꯔꯣꯖꯦꯛꯅ ꯑꯥꯔꯂꯤꯁ 80ꯁꯇꯒꯤ ꯌꯥꯠꯂꯒ ꯂꯥꯛꯄ ꯃꯌꯥꯝꯁꯤꯡꯁꯦ ꯇꯞꯅ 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 ꯃꯥꯏ ꯄꯥꯛꯂꯛꯄꯁꯦ ꯑꯩꯈꯣꯏ ꯉꯁꯥꯏꯒꯤ ꯑꯦꯄ꯭ꯔꯤꯜꯒꯤ ꯂꯣꯏꯁꯤꯜꯂꯛꯄ ꯁꯔꯨꯛ ꯑꯗꯨꯒ ꯃꯦꯒꯤ 3ꯗ ꯄꯣꯛꯈꯥꯏꯔꯛꯈꯤꯕ ꯕꯣꯝꯗꯨꯅ ꯍꯥꯏꯕ ꯇꯥꯔꯦ, ꯈꯪꯍꯧꯗꯅ ꯄꯣꯛꯈꯥꯏꯔꯛꯈꯤꯕ ꯄꯣꯠꯇꯨꯅ ꯉꯁꯥꯏꯒꯤ ꯃꯣꯏꯒꯤ ꯃꯪꯂꯥꯟꯁꯦ ꯇꯦꯛꯄ ꯌꯥꯕꯒꯤ ꯄꯣꯠꯇ, ꯕꯦꯛꯕꯣꯟꯁꯦ ꯇꯦꯛꯄꯗꯧꯅ ꯂꯩꯈꯤꯕꯅꯤꯅ, ꯉꯁꯥꯏꯒꯤ ꯄꯣꯠꯁꯤꯗ ꯃꯣꯏꯒꯤ ꯑꯉꯝ ꯇꯥꯟꯅꯕ ꯑꯣꯏꯅ ꯃꯈꯣꯏꯒꯤ ꯃꯌꯥꯝꯁꯤꯡꯁꯦ ꯅꯣꯡꯃꯩ ꯕꯦꯔꯦꯜ ꯃꯇꯣꯟꯗ ꯍꯥꯏꯕ ꯇꯥꯔꯦ, ꯀꯨꯀꯤꯒꯤ ꯂꯥꯜꯍꯧꯕꯁꯤꯡꯒꯤ, ꯇꯦꯔꯣꯔꯤꯁꯁꯤꯡꯒꯤꯀꯣ, ꯁꯤꯗ ꯄ꯭ꯔꯖꯥꯁꯤꯡꯁꯦ ꯂꯣꯏꯅꯃꯛ ꯀꯤꯍꯟꯕꯅꯦꯅ ꯑꯩꯗꯤ ꯂꯧꯋꯦ꯫ ꯑꯗꯨꯅ ꯉꯁꯥꯏ ꯄꯥꯕꯨꯡꯅ ꯊꯝꯈꯤꯕ ꯄꯣꯠꯇ ꯂꯣꯏꯅꯃꯛ ꯀꯨꯀꯤ ꯈꯨꯗꯤꯡꯃꯛꯅ ꯁꯦꯄꯔꯦꯠ ꯑꯦꯗꯃꯤꯅꯤꯁꯇ꯭ꯔꯦꯁꯟ ꯄꯥꯝꯃꯝꯒꯅꯤ ꯍꯥꯏꯕ ꯂꯩꯇꯦ ꯍꯥꯏꯕꯁꯦ ꯁ꯭ꯋꯥꯏꯗ ꯑꯩ ꯁꯞꯄꯣꯔꯠ ꯇꯧꯅꯤꯡꯉꯦ꯫ ꯑꯗꯨꯅ ꯉꯁꯥꯏ ꯊꯥꯗꯧꯒꯤ ꯊꯣꯛꯂꯛꯏ, ꯀꯣꯝ ꯊꯣꯛꯂꯛꯏꯀꯣ, ꯇꯣꯉꯥꯟ ꯇꯣꯉꯥꯟꯕ ꯑꯩꯈꯣꯏ ꯀꯨꯀꯤ ꯅꯠꯇꯦꯅ꯫ ꯁꯤꯗ ꯃꯣꯏꯅ ꯊꯤꯡꯕ ꯍꯧꯖꯤꯛ ꯀꯩꯁꯨ ꯉꯝꯗꯦ ꯃꯃꯥꯡ ꯇꯧꯔꯝꯕ꯫ ꯕꯠ ꯑꯗꯨꯕꯨ ꯃꯅꯤꯄꯨꯔꯗ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯋꯥꯔꯤ ꯁꯥꯟꯅꯕ ꯂꯥꯛꯈꯤꯕ ꯍꯣꯇꯦꯜ ꯀ꯭ꯂꯥꯁꯤꯛꯇꯒꯤ ꯍꯟꯈ꯭ꯔ ꯃꯇꯨꯡꯗ ꯍꯥꯠꯂꯤꯀꯣ꯫ ꯁꯤꯒꯤ ꯄꯣꯠꯁꯦ ꯉꯁꯤꯗꯤ ꯃꯣꯏꯅ ꯑꯉꯝ ꯇꯥꯟꯅꯕꯅꯦꯕ꯫ Then ꯑꯗꯨꯒ ꯌꯦꯡꯉꯣ, ꯁ꯭ꯋꯥꯏꯗ ꯑꯩꯈꯣꯏ ꯍꯧꯖꯤꯛ ꯌꯥꯝ ꯅꯨꯡꯉꯥꯏꯇꯕꯁꯦ, ꯑꯩꯈꯣꯏꯅ ꯍꯧꯖꯤꯛ ꯑꯥꯔꯇꯤꯀꯜ 356 ꯏꯝꯄꯣꯁ ꯇꯧꯔꯦ, ꯁꯁꯄꯦꯟꯗꯦꯗ ꯑꯦꯅꯤꯃꯦꯁꯟ ꯂꯩꯔꯦ, ꯄꯣꯄꯨꯂꯔ ꯒꯚꯔꯟꯃꯦꯟꯠ ꯂꯩꯔꯤꯉꯩ ꯃꯇꯝꯗ ꯀꯨꯀꯤꯁꯤꯡ ꯂꯥꯛꯅꯕ ꯉꯝꯗ꯭ꯔꯦ, ꯋꯥꯔꯛꯄ ꯉꯝꯗ꯭ꯔꯦ꯫ ꯒꯚꯔꯟꯃꯦꯟꯠ ꯑꯣꯐ ꯏꯟꯗꯤꯌꯥꯅ ꯖꯤꯑꯣ ꯄꯣꯂꯤꯇꯤꯛꯁ ꯇꯧꯔꯒ ꯑꯩꯈꯣꯏ ꯃꯅꯤꯄꯨꯔꯒꯤ ꯂꯥꯜꯍꯧꯕꯁꯤꯡ 2026, 27 ꯐꯥꯎꯗ ꯂꯣꯏꯁꯤꯟꯕꯒꯤ ꯄꯥꯟꯗꯝꯗ ꯚꯦꯂꯤꯒꯤ ꯂꯥꯜꯍꯧꯕ ꯂꯣꯏꯁꯤꯟꯅꯕ ꯇꯧꯕꯅꯤ ꯃꯌꯥꯝ ꯍꯥꯏꯅꯔꯤꯕ ꯄꯣꯠꯁꯦ ꯆꯨꯝꯃꯛꯄ ꯌꯥꯕꯒꯤ ꯄꯣꯠ ꯑꯃꯈꯛ ꯑꯦꯛꯖꯥꯝꯄꯜ ꯑꯃ ꯄꯤꯔ ꯑꯩ ꯂꯣꯏꯁꯤꯟꯖꯒꯦ ꯐꯥꯔꯁ ꯔꯥꯎꯟꯁꯦꯀꯣ꯫ ꯉꯔꯥꯡ ꯅꯍꯥꯟ ꯅꯝꯕꯣꯜ ꯁꯥꯕꯜꯗ ꯊꯣꯛꯄ ꯊꯧꯗꯣꯛꯁꯦ, ꯁꯤꯗꯩꯁꯤꯗ PLA ꯀꯥꯡꯕꯨꯅ ꯑꯣꯏꯔꯝꯃꯦꯅ, PLAꯗꯤ ꯀ꯭ꯂꯦꯝ ꯇꯧꯗꯦꯀꯣ, ꯑꯗꯨꯕꯨ ꯑꯥꯔꯃꯤꯗꯒꯤ ꯄꯨꯂꯤꯁꯇꯒꯤ ꯀ꯭ꯂꯦꯝ ꯇꯧꯔꯒ ꯃꯣꯏ ꯃꯤ ꯑꯃ ꯐꯥꯔꯦ, ꯑꯍꯥꯟꯕꯗ ꯚꯥꯟ ꯑꯃ ꯐꯥꯔ ꯃꯇꯨꯡꯗ ꯈꯨꯠꯂꯥꯏ ꯃꯔꯤ ꯃꯉꯥꯒ ꯀꯣꯟꯅꯅ ꯐꯖ ꯐꯖꯕ ꯈꯨꯠꯂꯥꯏꯀꯣ, ꯁꯣꯐꯤꯁꯇꯤꯀꯦꯇꯦꯗ ꯋꯦꯄꯟ꯫ Then ꯉꯔꯥꯡꯂ ꯀꯩꯅꯣ ꯅꯍꯥꯟꯗꯒꯤ ꯑꯍꯨꯝ ꯁꯨꯔꯦ ꯐꯥꯔꯛꯏꯁꯦꯀꯣ꯫ ꯑꯗꯨ ꯑꯣꯏꯇꯥꯔꯗꯤ ꯋꯥꯠ ꯑꯕꯥꯎꯠ ꯗ ꯀꯃꯜ ꯕꯥꯕꯨꯒꯤꯗꯤ ꯀꯔꯤꯒꯤꯅꯣꯕ? ꯑꯁꯥꯝ ꯔꯥꯏꯐꯜ, ꯑꯥꯔꯃꯤꯒꯤ ꯃꯅꯨꯡꯗꯒꯤ ꯊꯕꯛ ꯁꯨꯖꯕ, ꯁꯄ꯭ꯂꯥꯏ ꯇꯧꯖꯕ ꯀꯟꯇ꯭ꯔꯦꯛ ꯆꯪꯈ꯭ꯔꯦꯅ ꯃꯥꯒꯤ ꯀꯦꯃꯦꯔꯥꯗ ꯇꯥꯔꯕ ꯊꯣꯛꯈꯤꯕ ꯀꯔꯤꯒꯤ ꯎꯗꯕꯅꯣ? ꯑꯗꯨꯗꯤ ꯃꯣꯏꯒꯤ ꯖꯔꯃꯟ ꯔꯣꯗ, ꯇꯥꯏꯒꯔ ꯔꯣꯗꯁꯤ ꯂꯣꯅ ꯌꯥꯔꯒ ꯁꯦꯝꯈꯤꯕ ꯂꯝꯕꯤꯔꯥ? ꯀꯔꯤꯒꯤ ꯁꯦꯝꯃꯤ? ꯑꯗꯨꯒ ꯀꯔꯤꯒꯤ ꯀꯃꯜ ꯕꯥꯕꯨꯒꯤ ꯂꯪꯖꯤꯟꯗꯤ ꯑꯗꯨꯒꯨꯝꯕ ꯃꯐꯝꯗꯒꯤ ꯄꯨꯊꯣꯛꯄ ꯉꯝꯗ꯭ꯔꯒ, PLAꯅ ꯑꯦꯝꯕꯨꯁ ꯇꯧꯕꯅꯦ ꯍꯥꯏꯅ ꯃꯤ ꯑꯅꯤ ꯁꯤꯔꯒ ꯃꯤ ꯃꯔꯤ ꯃꯉꯥ ꯁꯣꯛꯄꯗꯨꯗꯤ ꯈꯨꯗꯛꯇ ꯁꯗꯟ ꯂꯧꯈꯠꯄ ꯉꯝꯃꯤꯁꯦ, ꯑꯗꯨꯗꯤ ꯀꯔꯤꯒꯤꯅꯣ ꯍꯥꯏꯕ ꯀꯣꯏꯁꯟ ꯑꯃ ꯂꯥꯛꯑꯦ꯫ ꯑꯗꯨꯗꯤ ꯁꯨꯝꯕ ꯃꯌꯥꯝꯁꯤꯡꯁꯦ ꯄꯥꯏꯈꯠꯄ ꯉꯝꯗꯕꯒꯤꯗꯃꯛꯇ, ꯄꯋꯥꯔ ꯄꯤꯗꯕꯒꯤꯗꯃꯛꯇ, ꯇꯁꯦꯡꯅ ꯄꯣꯂꯤꯇꯤꯀꯦꯜꯂꯤ ꯄꯄꯦꯠ ꯑꯣꯏꯕ ꯄꯥꯝꯗꯕꯒꯤꯗꯃꯛꯇ ꯑꯩ ꯃꯥ ꯃꯁꯥꯅ ꯔꯤꯖꯥꯏꯟ ꯇꯧꯔꯤꯕ꯭ꯔꯥ? ꯅꯠꯇ꯭ꯔꯒꯅ ꯃꯗꯨꯒꯤ ꯃꯌꯥꯝꯁꯦ ꯇꯧꯅꯕꯒꯤꯗꯃꯛꯇ ꯔꯤꯖꯥꯏꯟ ꯇꯧꯍꯜꯂꯛꯏꯕ꯭ꯔꯥ ꯍꯥꯏꯕ ꯀ꯭ꯋꯦꯁꯆꯟ ꯑꯃꯈꯛ ꯑꯩ ꯁꯨꯃꯥꯏꯅ ꯊꯝꯖꯅꯤꯡꯉꯤ꯫ Thank you so much. ꯌꯥꯝ ꯐꯖꯕ ꯋꯥꯐꯝ ꯃꯌꯥꯝ ꯑꯃ ꯑꯣꯖꯥꯅ ꯄꯨꯈꯠꯄꯤ꯫ ꯌꯥꯝ ꯆꯨꯝꯃꯦ ꯑꯣꯖꯥꯅ ꯊꯝꯕꯤꯕ꯫ It's a matter of Manipur ꯀꯥꯏꯕ ꯑꯃꯁꯨꯡ ꯃꯅꯤꯄꯨꯔ ꯀꯟꯕꯒꯤ ꯃꯇꯥꯡꯁꯦ ꯂꯥꯛꯄꯗꯅ ꯃꯁꯤꯒꯤ ꯑꯩꯈꯣꯏ ꯉꯁꯤꯒꯤ ꯇꯣꯄꯤꯛꯁꯦ ꯃꯤꯠꯌꯦꯡ ꯑꯃꯗ ꯌꯦꯡꯕ ꯇꯥꯔꯗꯤ ꯌꯥꯝ ꯂꯨꯝꯅ, ꯌꯥꯝ ꯂꯨꯅ ꯊꯧꯅꯥ ꯂꯩꯔꯝꯕ ꯇꯥꯔꯗꯤ ꯇꯧꯔꯝꯕꯁꯨ ꯌꯥꯏ ꯍꯥꯏꯕꯗ ꯄꯥꯕꯨꯡꯅ ꯊꯝꯕꯤꯈ꯭ꯔꯦ꯫ ꯁ꯭ꯋꯥꯏ ꯃꯇꯥꯡꯒꯤ ꯂꯥꯛꯆꯅꯤꯡꯕꯁꯦ ꯑꯣꯖꯥ, ꯃꯁꯤ ꯇꯁꯦꯡꯅ ꯍꯥꯏꯔꯀꯥꯟꯗ ꯃꯃꯥꯡꯗ ꯑꯣꯖꯥꯅ ꯊꯝꯕꯤꯈꯤꯗ ꯄꯣꯂꯤꯇꯤꯀꯦꯜ ꯗꯤꯁꯄ꯭ꯌꯨꯠꯇꯤ ꯑꯗꯨꯝ ꯂꯩꯕꯁꯦ ꯃꯣꯏ ꯃꯅꯨꯡꯗ ꯁꯤꯃꯁꯨ ꯂꯩꯔꯦ꯫ ꯑꯗꯨꯅ ꯁꯤꯗꯩꯁꯤꯗ ꯃꯣꯏꯒꯤ ꯄꯣꯂꯤꯇꯤꯀꯦꯜ ꯑꯦꯂꯤꯁꯤꯡꯁꯤꯒꯤ ꯁꯄꯣꯔꯠꯁꯦ ꯋꯤꯗ꯭ꯔꯣ ꯇꯧꯔꯛꯄꯒꯨꯝꯕ ꯂꯩꯕ ꯖꯥꯠꯂꯥ, ꯅꯠꯇ꯭ꯔꯦ ꯍꯥꯏꯔꯀꯥꯟꯗ ꯑꯩꯈꯣꯏꯒꯤ ꯅꯣ ꯀꯣꯟꯐꯤꯗꯦꯟꯁ ꯃꯣꯁꯟꯒꯤ ꯊ꯭ꯔꯦꯠ ꯑꯃꯁꯨ ꯂꯥꯛꯄ, ꯑꯗꯨꯒꯤ ꯁꯦꯟꯇꯔꯗꯒꯤꯁꯨ ꯃꯗꯨꯒꯤ ꯄ꯭ꯔꯦꯁꯔ ꯂꯥꯛꯄꯒꯤ ꯂꯩꯕ ꯖꯥꯠꯂꯥ? ꯑꯗꯨꯅ ꯁ꯭ꯋꯥꯏ ꯃꯇꯥꯡꯒꯤꯗ ꯃꯣꯔ ꯑꯣꯐ ꯄꯣꯂꯤꯇꯤꯀꯦꯜ ꯑꯗꯒꯤꯗꯤ ꯑꯦꯗꯃꯤꯅꯤꯁꯇ꯭ꯔꯦꯁꯟ ꯁ꯭ꯋꯥꯏꯒꯤ ꯊ꯭ꯔꯦꯠꯁꯤꯅ ꯍꯦꯟꯅ ꯑꯣꯏꯕ ꯖꯥꯠꯂꯥ? ꯑꯣꯖꯥꯒꯤ ꯃꯣꯠ ꯊꯝꯕꯤꯌꯨ ꯑꯣꯖꯥ꯫ ꯅꯣ ꯀꯟꯐꯤꯗꯦꯟꯁ ꯃꯣꯁꯟꯒꯤ ꯊ꯭ꯔꯦꯠꯇꯤ ꯑꯗꯨꯝ ꯈꯔ ꯂꯩ ꯇꯥꯕꯅꯤ꯫ ꯃꯔꯝꯗꯤ ꯀꯩꯅꯣꯗ ꯉꯁꯥꯏ ꯀꯨꯀꯤꯒꯤ MLA 10ꯗꯨꯅꯗꯤ ꯕꯔꯥꯕꯔ ꯀꯣꯡꯒ꯭ꯔꯦꯁꯀꯤ ꯃꯉꯥꯗꯨ ꯁꯄꯣꯔꯠ ꯇꯧꯈ꯭ꯔꯅꯤ꯫ ꯕꯤꯔꯦꯟ ꯂꯧꯊꯣꯛꯄꯒꯤ 15 ꯑꯗꯨꯝ ꯂꯩꯈ꯭ꯔꯦ꯫ Then ꯕꯤꯔꯦꯟꯒꯤ ꯑꯦꯒꯦꯟꯁꯇ ꯃꯤ ꯀꯌꯥ ꯂꯩ? ꯃꯤ 20 ꯂꯩꯔꯦ, 21 ꯂꯩꯔꯦ ꯀꯥꯡꯕꯨ ꯑꯗꯨꯝ ꯂꯩꯁꯜꯂꯛ ꯇꯥꯔꯒꯗꯤ ꯅꯣ ꯀꯟꯐꯤꯗꯦꯟꯁ ꯃꯣꯁꯟꯗ ꯔꯨꯂꯤꯡ ꯑꯣꯏꯔꯤꯕ ꯑꯗꯨꯒ ꯄꯣꯄꯨꯂꯔ ꯒꯣꯔꯃꯦꯟ ꯁꯦꯝꯃꯤꯕ ꯀꯦꯕꯤꯅꯦꯠ ꯀꯣꯂꯤꯛ ꯀꯥꯎꯟꯁꯤꯜ ꯑꯗꯨꯝ ꯇꯦꯛ ꯇꯥꯕ꯫ ꯇꯦꯛꯀꯗꯧꯕꯗꯨꯒꯤ ꯄꯣꯠꯇꯨꯗ ꯃꯗꯨꯒꯤ ꯇꯣꯛꯈꯤꯕ, ꯔꯤꯖꯥꯏꯟ ꯇꯧꯊꯣꯛꯄ ꯑꯣꯏꯕꯁꯨ ꯑꯗꯨꯝ ꯌꯥꯏ, ꯇꯧꯍꯜꯂꯛꯄ ꯑꯣꯏꯕꯁꯨ ꯌꯥꯏ꯫ ꯑꯩꯈꯣꯏꯅ ꯍꯥꯏꯗꯣ ꯉꯁꯥꯏꯒꯤꯗꯣ꯫ ꯑꯗꯨꯅ ꯑꯩꯈꯣꯏꯅ ꯁꯦꯝꯃꯤ ꯄꯣꯠꯇꯨꯗ ꯑꯩꯈꯣꯏꯅ ꯉꯁꯥꯏꯒꯤ ꯇꯣꯄꯤꯛꯇ ꯄꯤꯔꯝꯃꯤꯕ ꯑꯩꯅ ꯉꯁꯥꯏ ꯍꯥꯏꯖꯔꯤꯗꯣ, ꯔꯤꯖꯥꯏꯟ ꯇꯧꯍꯟꯈꯤꯕꯅꯤ ꯍꯥꯏꯕꯗꯨꯃ ꯁꯤꯗꯩꯁꯤꯗ ꯑꯩꯈꯣꯏꯅ ꯇꯣꯄꯤꯛꯇꯗꯤ ꯈꯟꯅꯔꯦ꯫ ꯑꯗꯨ ꯕꯤꯔꯦꯟꯅ ꯑꯩ ꯇꯧꯍꯟꯈꯤꯕꯅꯤ ꯍꯥꯏꯈꯤꯕ ꯂꯩꯕ꯭ꯔꯥ, ꯅꯠꯇ꯭ꯔꯒꯅ ꯑꯩꯅ ꯇꯧꯈꯤꯕꯅꯤ ꯍꯥꯏꯕ꯭ꯔꯥ, ꯑꯅꯤꯒꯤ ꯈꯦꯠꯅꯕ ꯗꯤꯐ꯭ꯔꯦꯟꯁꯇ ꯏꯟꯇꯔꯄ꯭ꯔꯤꯇꯦꯁꯟꯗꯣ ꯈꯔ ꯈꯦꯠꯅꯔꯛꯀꯅꯤ ꯍꯥꯏꯔꯤꯁꯦ꯫ ꯄꯣꯂꯤꯇꯤꯀꯦꯜꯒꯤ ꯀꯩꯅꯣꯗ ꯂꯥꯏꯟꯗ ꯆꯪꯉꯒ ꯌꯦꯡꯉꯒ ꯍꯜꯂꯨꯕ ꯏꯟꯇꯔꯄ꯭ꯔꯤꯇꯦꯁꯟꯗꯨ ꯅꯠꯇꯦꯀꯣ꯫ ꯑꯩꯗꯤ as a people, common people ꯑꯃ ꯑꯣꯏꯅ ꯍꯪꯕꯅꯦ꯫ ꯑꯗꯨꯅ life cannot be changed in a minute, but decision taken in a minute change everything in life. Always stay calm before you decide ꯍꯥꯏꯕ ꯄꯣꯠꯇꯣ, ꯃꯗꯨꯒꯤ ꯄꯣꯠꯇꯣ ꯑꯩꯗꯤ ꯅꯤꯡꯁꯤꯡꯍꯟꯅꯤꯡꯕꯅꯦ, ꯁꯦꯡꯅ ꯍꯥꯏꯔꯒꯗꯤꯀꯣ꯫ ꯍꯥꯏꯕꯗꯤ ꯄꯣꯠꯁꯦ ꯀꯩꯅꯣꯗ ꯑꯩꯈꯣꯏꯅ ꯃꯥꯒꯤ ꯄꯣꯠꯇ ꯑꯩꯈꯣꯏꯅ ꯐꯕ ꯐꯠꯇꯕ ꯂꯣꯏ ꯊꯣꯛꯑꯀꯥꯟꯗ, ꯉꯁꯤꯗꯤ ꯑꯩꯈꯣꯏꯅ ꯉꯁꯤ ꯌꯥꯝ ꯋꯥꯕ ꯆꯍꯤ 2ꯒ ꯊꯥ 4-5 ꯁꯨꯖꯜꯂꯛꯑꯦ ꯍꯧꯖꯤꯛꯀꯣ, 4 ꯃꯄꯨꯡ ꯐꯥꯔꯕꯅꯦ꯫ ꯁꯤꯒꯤ ꯄꯣꯠꯇ ꯂꯣꯏꯁꯤꯟꯕ ꯉꯝꯗꯅ ꯂꯩꯔꯤꯕ ꯄꯣꯠꯁꯦ ꯁ꯭ꯇꯤꯜ ꯒꯚꯔꯟꯃꯦꯟꯠ ꯑꯣꯐ ꯏꯟꯗꯤꯌꯥꯒꯤ ꯃꯌꯥꯝ ꯑꯃ ꯑꯀꯟꯕ ꯑꯩꯈꯣꯏꯒꯤ ꯀꯩꯅꯣ ꯋꯥꯔꯜꯒꯤꯗ ꯐꯣꯔꯠ ꯂꯥꯔꯖꯦꯁ ꯑꯣꯏꯔꯤꯕ ꯑꯩꯈꯣꯏꯒꯤ ꯄꯦꯔꯥꯃꯤꯂꯤꯇꯔꯤ ꯐꯣꯔꯁꯦꯁ ꯃꯌꯥꯝ ꯂꯥꯛꯑꯒ ꯃꯁꯤꯁꯦ ꯀꯩꯝꯇ ꯍꯧꯖꯤꯛ ꯀꯩꯁꯨꯝꯇ ꯇꯧꯕ ꯎꯗꯦ꯫ ꯑꯥꯐꯇꯔ ꯀꯩꯅꯣꯗ ꯑꯩꯈꯣꯏ ꯁꯁꯄꯦꯟꯗꯦꯗ ꯑꯦꯗꯃꯤꯅꯤꯁꯇ꯭ꯔꯦꯁꯟ ꯂꯩꯔꯕ ꯃꯇꯨꯡ, PR ꯂꯩꯔꯕ ꯃꯇꯨꯡꯗꯀꯣ, ꯒꯣꯕꯔꯅꯔꯁꯨ ꯊꯣꯏꯅ ꯀꯩꯁꯨ ꯇꯧꯕ ꯉꯝꯗꯦ꯫ ꯑꯗꯨꯕꯨ ꯑꯩꯈꯣꯏꯅ UNHRCꯒꯤ ꯔꯤꯄꯣꯔꯠꯇ ꯑꯩꯈꯣꯏꯒꯤ, ꯍꯥꯏꯕꯗꯤ the United Nation High Commission for Refugees, ꯃꯥꯒꯤ ꯔꯤꯄꯣꯔꯠꯇꯨꯒꯤ ꯃꯇꯨꯡ ꯏꯟꯅꯗꯤ 68,000 ꯔꯦꯖꯤꯁꯇꯔ ꯇꯧꯔꯦ ꯃꯥꯒꯤ ꯑꯦꯖꯦꯟꯁꯤꯗ ꯅ꯭ꯌꯨ ꯗꯦꯜꯂꯤꯗ ꯍꯥꯏꯕꯅꯤꯀꯣ꯫ ꯑꯗꯨꯕꯨ ꯃꯗꯨꯒꯤ ꯄꯣꯠꯇꯨꯅ ꯉꯁꯥꯏ ꯑꯩꯈꯣꯏꯒꯤ ꯄꯣꯠ ꯔꯤꯐ꯭ꯌꯨꯖꯤꯒꯤ ꯀ꯭ꯔꯥꯏꯁꯤꯁꯁꯤꯡꯁꯤ ꯀꯃꯥꯏꯅ ꯍꯦꯟꯗꯜ ꯇꯧꯒꯅꯤ, ꯑꯗꯨ ꯃꯗꯨꯒꯤ ꯗꯦꯕꯦꯠꯇꯨ ꯌꯥꯝ ꯋꯥꯡꯈꯠꯂꯛꯄꯁꯤꯒꯤ ꯄꯣꯠ ꯂꯥꯛꯄꯅꯤꯅ, ꯃꯗꯨ ꯀꯃꯥꯏꯅ ꯃꯦꯅꯦꯖ ꯇꯧꯅꯤ ꯍꯥꯏꯕꯁꯤ ꯒꯣꯔꯃꯦꯟꯗꯗꯤ ꯑꯆꯧꯕ ꯄꯣꯠ, ꯁ꯭ꯇꯦꯠ ꯑꯃꯗꯤ ꯁꯦꯟꯇꯔꯗ ꯗꯕꯜ ꯏꯟꯖꯤꯟ ꯒꯣꯔꯃꯦꯟ ꯑꯣꯏꯅ ꯂꯩꯔꯝꯃꯤꯕꯅꯤꯅꯀꯣ, BJP ꯉꯥꯛꯇꯅ ꯂꯩꯔꯝꯕꯗꯤ ꯌꯥꯏ꯫ ꯑꯗꯨꯒ ꯒꯣꯔꯃꯦꯟꯒꯤ ꯔꯦꯁꯄꯣꯟꯁꯇ to monitor and manage the situation, including collective biometric data for refugee and deporting some individuals ꯍꯥꯏꯅ ꯑꯩꯈꯣꯏꯅ ꯃꯔꯛꯇ ꯑꯩꯈꯣꯏꯅ ꯄꯦꯄꯔꯗ ꯊꯦꯡꯅꯈꯤꯕ ꯑꯗꯨꯝ ꯈꯔ ꯂꯩꯌꯦꯕꯀꯣ꯫ ꯁꯤꯒꯤ ꯄꯣꯠꯁꯤꯗꯗꯤ ꯑꯩꯈꯣꯏꯅ ꯃꯣꯅꯤꯇꯔ ꯑꯦꯟ ꯃꯦꯅꯦꯖ ꯇꯧꯗꯣꯏꯁꯤ ꯀꯃꯥꯏꯅꯅꯣ ꯍꯥꯏ ꯀꯥꯟꯗ ꯌꯥꯔꯣꯏꯗꯧꯕ ꯄꯣꯠ ꯑꯃꯈꯛ ꯂꯩꯌꯦꯕ ꯑꯗꯨ ꯃꯇꯝꯗ꯫ ꯑꯗꯨ ꯒꯣꯔꯃꯦꯟꯒꯤ, ꯁ꯭ꯇꯦꯠ ꯒꯣꯔꯃꯦꯟ ꯃꯔꯛꯇ ꯃꯈꯣꯏꯒꯤ ꯃꯣꯅꯤꯇꯔ ꯇꯧꯒꯗꯣꯏꯒꯤ ꯃꯊꯛꯇ ꯅꯪꯒꯤ ꯐꯨꯔꯨꯞꯇꯨꯒꯤ, ꯅꯪꯒꯤ ꯀꯥꯡꯂꯨꯞꯇꯨꯒꯤ, ꯅꯪ ꯊꯥꯗꯣꯔꯛꯏꯕꯗꯨꯒꯤ ꯅꯣꯏꯒꯤ ꯂꯥꯜꯍꯧꯕ ꯈꯨꯠꯂꯥꯏ ꯄꯥꯏꯕꯗꯣ ꯑꯩꯈꯣꯏꯅ ꯍꯧꯖꯤꯛ ꯃꯣꯅꯤꯇꯔ ꯇꯧꯒꯦ ꯑꯗꯨ ꯉꯝꯈꯤꯗ꯭ꯔꯦꯕ꯫ ꯒ꯭ꯔꯥꯎꯟ ꯔꯨꯜ ꯊꯨꯒꯥꯏꯔꯒ ꯁꯨꯒꯤ ꯂꯩꯔꯤꯕ ꯁꯁꯄꯦꯟꯗꯦꯗ ꯑꯣꯄꯔꯦꯁꯟꯗ ꯂꯩꯔꯤꯕ ꯀꯥꯡꯕꯨꯁꯤꯡꯁꯤꯒꯤ ꯒ꯭ꯔꯥꯎꯟ ꯔꯨꯜ ꯃꯣꯅꯤꯇꯔ ꯑꯝꯇ ꯇꯧꯕ ꯉꯝꯗꯦ꯫ ꯏꯚꯟ ꯑꯩꯈꯣꯏꯒꯤ ꯌꯦꯡꯉꯣ, ꯑꯩꯈꯣꯏꯅ ꯃꯣꯔꯦꯗ ꯑꯩꯈꯣꯏ ꯃꯔꯨꯞ ꯑꯅꯟ ꯁ꯭ꯅꯥꯏꯄꯔꯅ ꯀꯥꯞꯄ ꯍꯥꯠꯂꯛꯄ ꯃꯇꯝꯗ ꯀꯔꯤꯒꯨꯝꯕ ꯃꯈꯜꯒꯤ ꯄ꯭ꯔꯣꯇꯦꯁ ꯅꯠꯇ꯭ꯔꯒ ꯀꯩꯒꯨꯝꯕ ꯑꯝꯇ ꯀꯨꯀꯤꯒꯤ ꯁꯥꯏꯠꯇ ꯂꯥꯛꯈꯤꯗꯦ, ꯍꯔꯥꯎ ꯐꯣꯡꯗꯣꯛꯑꯦꯕ꯫ Then ꯉꯔꯥꯡ ꯑꯩꯈꯣꯏ ꯅꯝꯕꯣꯜ ꯁꯥꯕꯜꯒꯤꯗꯗꯤ ꯃꯣꯏ ꯑꯅꯤ ꯁꯤꯕ ꯃꯇꯝꯗ ꯅꯨꯡꯉꯥꯏꯇꯕ ꯐꯣꯡꯗꯣꯛꯏ, ꯔꯤꯂꯦ ꯆꯠꯂꯤ, ꯃꯩꯔꯥ ꯔꯤꯂꯦ ꯆꯠꯂꯤ, ꯀꯦꯟꯗꯜ ꯂꯥꯏꯇꯤꯡ ꯇꯧꯏ꯫ Then ꯀꯣꯇꯨꯅ ꯊꯣꯛꯂꯒ ꯍꯧꯖꯤꯛ ꯃꯤ ꯑꯅꯤ ꯐꯥꯕꯗꯨ ꯌꯥꯝ ꯅꯨꯡꯉꯥꯏꯔꯦ, ꯁꯦꯀ꯭ꯌꯨꯔꯤꯇꯤ ꯐꯣꯔꯁ ꯊꯣꯛꯂꯛꯑꯦꯕ꯫ ꯕꯠ ꯋꯦꯔꯦꯁ ꯀꯨꯀꯤ ꯀꯥꯡꯕꯨꯅ ꯀꯩꯅꯣꯗ ꯍꯥꯠꯈꯤꯕ, ꯐꯧꯒꯥꯛꯆꯥꯎ ꯏꯈꯥꯏꯔꯣꯝꯗ ꯍꯥꯠꯈꯤꯕ, BSF ꯍꯥꯠꯈꯤꯕ, CRPF ꯍꯥꯠꯈꯤꯕ, CRPF ꯍꯥꯠꯈꯤꯕ, ꯀꯩꯝꯇ ꯁꯨꯝ ꯐꯣꯡꯗꯣꯛꯄ ꯂꯩꯇꯦ꯫ ꯁ꯭ꯋꯥꯏꯗ ꯁꯨꯛꯇꯥꯏ ꯇꯥꯏꯁꯤꯟꯅꯕ ꯌꯥꯔꯣꯏꯗꯕ ꯊꯥꯎꯒꯤ ꯏꯁꯤꯡꯒ ꯃꯥꯟꯕ ꯄꯣꯠ ꯑꯃ ꯒꯣꯔꯃꯦꯟꯗ ꯃꯥꯒꯤ ꯄꯣꯠꯇꯨ ꯐꯪꯁꯟ ꯇꯧꯕ ꯉꯝꯍꯟꯗꯕ ꯄꯣꯠ ꯑꯃꯗꯤ ꯑꯩꯈꯣꯏꯅ ꯑꯗꯨꯝ ꯎꯗꯕ ꯅꯠꯇꯦꯕ꯫ ꯁꯤꯒꯤ ꯃꯅꯨꯡꯗ ꯃꯈꯣꯏ ꯃꯁꯦꯟꯒꯤ ꯃꯅꯨꯡꯗ ꯉꯁꯥꯏꯒꯤ ꯄꯨꯛꯆꯦꯜ ꯄꯤꯛꯊꯅꯕ ꯍꯥꯏꯒꯗ꯭ꯔꯥ, ꯂꯩꯕꯥꯛꯁꯤ ꯑꯄꯨꯟꯕ ꯃꯅꯤꯄꯨꯔꯒꯤ ꯄꯣꯠꯁꯤ ꯀꯟꯃꯤꯟꯅꯒꯗꯕꯅꯤ ꯍꯥꯏꯁꯦ ꯀꯥꯎꯊꯣꯛꯇꯅ ꯑꯩ ꯏꯁꯥ ꯏꯁꯥꯒꯤ ꯆꯧꯀ꯭ꯔꯤꯅ ꯂꯨꯏꯌꯦꯅ ꯈꯜꯂꯛꯄ ꯄꯣꯠ ꯑꯣꯏꯒꯗ꯭ꯔꯥ, ꯑꯗꯨꯝꯕ ꯄꯣꯠ ꯈꯔꯗꯤ ꯑꯩꯈꯣꯏꯅ ꯎꯔꯦ꯫ ꯑꯗꯨꯅ ꯁꯤꯒꯤ ꯃꯔꯛꯁꯤꯗꯁꯨ ꯑꯃꯨꯛ ꯍꯦꯛ ꯑꯩꯈꯣꯏꯒꯤ ꯀ꯭ꯔꯥꯏꯁꯤꯁꯁꯦ ꯊꯣꯛꯂꯛꯄꯗꯒꯤ, ꯀꯟꯐ꯭ꯂꯤꯛ ꯊꯣꯛꯂꯛꯄꯁꯤꯗꯒꯤ ꯃꯇꯨꯡꯗ ꯑꯩꯈꯣꯏꯒꯤ ꯑꯦꯗꯤꯇꯔ ꯒꯤꯜ ꯑꯣꯐ ꯏꯟꯗꯤꯌꯥꯅ ꯔꯤꯄꯣꯔꯠ ꯑꯃꯈꯛ, ꯐꯦꯛ ꯐꯥꯏꯟꯗꯤꯡ ꯔꯤꯄꯣꯔꯠ ꯍꯥꯏꯅ ꯄꯤꯔꯛꯄꯗꯨ ꯆꯨꯔꯆꯥꯟꯄꯨꯔꯒꯤ ꯐꯣꯔꯦꯁꯠꯀꯤ ꯑꯣꯐꯤꯁꯅ ꯃꯗꯨꯒꯤ ꯃꯣꯏꯒꯤ ꯑꯣꯐꯤꯁ ꯕꯪꯒꯂꯣ 18ꯂ 20ꯂ ꯊꯥꯈꯤꯕ ꯃꯇꯥꯡꯗ FIR ꯆꯠꯂꯒ ꯍꯧꯖꯤꯛ ꯀꯦꯁ ꯂꯩ꯫ ꯔꯤꯄꯣꯔꯠ ꯑꯔꯥꯟꯕꯅꯤ ꯍꯥꯏꯈꯤ, ꯒ꯭ꯔꯥꯎꯟꯗꯒꯤ ꯂꯧꯕ ꯅꯠꯇꯦ, ꯃꯣꯏ ꯔꯨꯝꯗꯒꯤ ꯁꯦꯝꯃꯛꯄꯅꯦꯅꯀꯣ꯫ Then ꯑꯃꯨꯛ ꯉꯔꯥꯡ ꯅꯍꯥꯟꯒꯤ ꯊꯥ ꯑꯃꯒꯤ ꯐꯥꯔꯕ꯭ꯔꯥ, ꯑꯅꯤ ꯐꯥꯔꯕ꯭ꯔꯥ, ꯑꯩꯈꯣꯏ PUCLꯒꯤ ꯔꯤꯄꯣꯔꯠ ꯑꯩꯈꯣꯏ ꯂꯥꯟꯅ ꯁꯦꯝꯖꯤꯜꯂꯛꯄ ꯄꯣꯠ ꯌꯥꯎꯏ꯫ ꯏꯚꯟ ꯁꯤꯗ PUCL ꯔꯤꯄꯣꯔꯠꯇꯗꯤ ꯁꯤꯒꯤ ꯀ꯭ꯔꯥꯏꯁꯤꯁ ꯏꯔꯥꯡ ꯊꯣꯛꯂꯛꯄꯁꯦ, ꯍꯧꯖꯤꯛ ꯀꯟꯅ ꯀ꯭ꯔꯥꯏꯁꯤꯁ ꯊꯣꯛꯏꯕ ꯍꯣꯁꯄꯤꯇꯥꯜ, ꯏꯟꯁꯇꯤꯇ꯭ꯌꯨꯠ, ꯔꯤꯝꯁꯇꯒꯤ ꯊꯣꯔꯛꯄꯗ ꯃꯇꯦꯡ ꯄꯥꯡꯁꯤꯜꯂꯤꯕꯅꯤ, ꯔꯤꯝꯁꯅ ꯊꯣꯛꯍꯟꯕꯅꯦꯅ ꯌꯥꯎꯔꯤꯕꯅꯤ ꯆꯦꯞꯇꯔ ꯅꯝꯕꯔ 4ꯗ꯫ ꯃꯨꯟꯅ ꯌꯦꯡꯕꯤꯌꯣ PUCL ꯔꯤꯄꯣꯔꯠꯁꯦ꯫ ꯁꯤ ꯀꯩꯅꯣ ꯍꯥꯏ ꯀꯥꯟꯗ ꯃꯣꯏꯒꯤ ꯔꯤꯖꯥꯔꯕꯦꯁꯟ ꯄꯣꯂꯤꯁꯤ ꯉꯥꯛꯅ ꯊꯕꯛ ꯇꯧꯗꯕꯗꯒꯤ ꯃꯗꯨꯒꯤ ꯄꯣꯠꯁꯤꯗ ꯃꯈꯣꯏꯅ ꯅꯝꯐꯨ ꯁꯥꯁꯟꯗ ꯃꯤ 15 ꯍꯥꯞꯄꯗꯨꯅꯁꯨ ꯏꯔꯥꯡꯁꯦ ꯍꯧꯒꯠꯂꯛꯄꯗꯒꯤ ꯑꯦꯄ꯭ꯔꯤꯜꯒꯤ ꯑꯔꯣꯏꯕ ꯇꯥꯡꯀꯛ ꯐꯥꯎꯕꯗ ꯍꯥꯏꯕ ꯇꯥꯔꯦꯀꯣ, ꯑꯟꯁꯝꯅ ꯀꯩꯅ KSOꯅ ꯃꯣꯔꯦ ꯕ꯭ꯂꯣꯛꯅ ꯇꯧꯕꯒꯤ ꯄꯣꯠ ꯈꯔ ꯏꯕ PUCL ꯃꯅꯨꯡꯗꯕꯨ ꯍꯥꯞꯆꯤꯜꯂꯝꯃꯦꯕꯁꯦ꯫ ꯑꯗꯨ ꯑꯣꯏꯇꯥꯔꯒꯗꯤ ꯃꯣꯏꯒꯤ ꯔꯤꯄꯣꯔꯠ ꯁꯦꯝꯃꯤꯕ, ꯐꯦꯛ ꯐꯥꯏꯟꯗꯤꯡ ꯁꯦꯝꯃꯤꯕ ꯃꯌꯥꯝꯁꯤꯡꯁꯤꯒꯤꯗꯤ ꯐꯔꯦꯡ ꯇꯨꯔꯦꯡ ꯐꯔꯦꯡ ꯇꯧꯕ ꯃꯌꯥꯝ ꯑꯃ ꯆꯨꯝꯕꯇ ꯂꯥꯟꯕ ꯑꯗꯨꯒꯤ ꯃꯅꯨꯡꯗ ꯑꯃꯨꯛꯁꯨ ꯌꯥꯎꯏ꯫ ꯕꯤꯔꯦꯟꯅ ꯋꯥꯔ ꯑꯣꯟ ꯗ꯭ꯔꯒ ꯇꯧꯕ, ꯏꯂꯤꯒꯦꯜ ꯏꯃꯤꯒ꯭ꯔꯦꯟꯠꯁꯅꯦ ꯍꯥꯏꯔꯒ ꯄꯣꯄꯤ ꯄ꯭ꯂꯥꯟꯇꯔꯁꯅꯦꯅ ꯍꯥꯏꯔꯛꯄ ꯑꯗꯨꯅꯁꯨ ꯁꯤꯒꯤ ꯏꯒꯅꯥꯏꯠ ꯇꯧꯔꯛꯄꯅꯤ, ꯃꯁꯤ ꯃꯩ ꯍꯧꯍꯜꯂꯛꯄꯅꯤ ꯍꯥꯏꯕ ꯄꯣꯠꯁꯨ ꯌꯥꯎꯔꯤꯕ꯫ Then STꯒꯤ ꯄꯣꯠꯇ ꯉꯁꯥꯏ ꯏꯌꯥꯝ ꯁꯥꯟꯇꯅ ꯍꯥꯏꯕ ꯑꯗꯨꯃꯥꯏꯅ ꯁꯤꯗꯒꯤ ꯇꯧꯔꯛꯄꯅꯤ ꯍꯥꯏꯕ ꯄꯣꯠꯇꯣ, STꯒꯤ ꯄꯣꯠꯇꯨꯗꯤ ꯑꯩꯈꯣꯏꯅ ꯔꯤꯁꯇꯣꯔ ꯇꯧꯕꯤꯌꯨ ꯍꯥꯏꯒꯗꯕꯅꯤꯀꯣ, ꯑꯁꯦꯡꯕ ꯗꯤꯃꯥꯟ ꯅꯠꯇꯦ ꯑꯩꯈꯣꯏ ꯇꯧꯔꯤꯕ ꯄꯣꯠꯇꯨꯗꯤꯀꯣ꯫ ꯍꯥꯟꯅ ꯆꯠꯂꯝꯕꯗꯨ ꯂꯩꯍꯟꯕꯤꯌꯨ ꯍꯥꯏꯕꯅꯤ꯫ ꯑꯗꯨꯒ ꯑꯩꯈꯣꯏꯒꯤ ꯁꯤꯗꯩꯁꯤꯗ ꯑꯩꯈꯣꯏꯒꯤ ꯂꯣꯁꯦ ꯆꯤꯡꯒꯤ ꯑꯃ ꯇꯝꯒꯤ ꯑꯃ ꯆꯠꯄ ꯃꯥꯟꯕ, then MLR, LR 1960sꯀꯗꯤ ꯑꯣꯟꯅ ꯇꯩꯅ ꯏꯟꯇꯔꯄ꯭ꯔꯤꯇꯦꯁꯟ ꯍꯟꯅꯅ ꯇꯧꯕ ꯄꯣꯠ ꯃꯌꯥꯝ ꯑꯃ꯫ ꯑꯗꯣ ꯃꯃꯥꯡꯗ ꯑꯩꯈꯣꯏꯒꯤ ꯑꯪꯒ꯭ꯂꯣ ꯀꯨꯀꯤ ꯋꯥꯔ 1917, 1919ꯒꯤ ꯒꯦꯠꯁꯤ ꯃꯩ ꯊꯥꯕꯗꯩ ꯍꯧꯔꯛꯄꯅꯦ ꯍꯥꯏꯕꯁꯨ ꯑꯃꯨꯛ ꯌꯥꯎꯈꯤꯕꯅꯤ ꯁꯤ ꯃꯇꯥꯡꯗ꯫ ꯁꯤꯗꯤ ꯑꯩꯈꯣꯏꯒꯤ ꯍꯥꯟꯅ ꯃꯣꯏꯒꯤ ꯃꯤꯆꯪ ꯆꯪꯉ ꯂꯩꯕ ꯏꯟꯗꯤꯌꯟ ꯑꯥꯔꯃꯤꯒꯤ ꯆꯤꯞꯅ ꯀ꯭ꯂꯦꯔꯤꯐꯤꯀꯦꯁꯟ ꯑꯃ ꯃꯩꯇꯩꯅ ꯊꯥꯈꯤꯕ ꯂꯩꯇꯦꯅ ꯐꯣꯡꯗꯣꯛꯈꯤꯕꯁꯨ ꯂꯩꯔꯦ꯫ ꯑꯗꯨꯒ DGARꯅ ꯑꯩꯈꯣꯏꯒꯤ ꯌꯨꯅꯤꯚꯔꯁꯤꯇꯤꯗ ꯄꯥꯡꯊꯣꯛꯈꯤꯕ ꯄꯣꯠ ꯑꯃꯈꯛꯇ ꯑꯩꯈꯣꯏꯒꯤ ꯉꯁꯥꯏꯒꯤ 42,000 ꯔꯤꯐ꯭ꯌꯨꯖꯤꯁꯦ ꯗꯤꯁꯦꯝꯕꯔ 24ꯗꯒꯤ ꯆꯪꯁꯤꯜꯂꯛꯈꯤꯕ ꯂꯩ, ꯃꯣꯏꯒꯤ ꯀꯩꯅꯣ ꯇꯧꯕ ꯂꯩ ꯍꯥꯏꯕ ꯄꯣꯠ ꯌꯥꯎꯈꯤ꯫ ꯑꯗꯨꯕꯨ ꯁ꯭ꯋꯥꯏꯗ ꯑꯩꯈꯣꯏꯒꯤ ꯃꯁꯤꯒꯤ ꯍꯧꯔꯛꯐꯝ ꯄꯣꯠꯇꯤ ꯀꯗꯥꯏꯗꯩꯅꯣ ꯍꯥꯏꯗ ꯇꯞ ꯇꯞꯅ ꯃꯈꯣꯏꯗꯤ ꯗꯦꯀꯦꯠ ꯗꯦꯀꯦꯠꯀꯤ ꯁꯥꯒꯠꯂꯛꯄꯅꯤ ꯍꯥꯏꯕꯗꯣ ꯑꯩꯅ ꯊꯝꯖꯅꯤꯡꯉꯤꯁꯤ ꯀꯩꯅꯣꯗ, ꯃꯣꯏ ꯑꯥꯔꯂꯤꯁ 80sꯇꯒꯤ ꯁꯥꯒꯠꯂꯛꯄꯗ ꯃꯣꯏꯅ 90sꯀꯤ ꯑꯥꯔꯂꯤꯁꯇ ꯃꯣꯏꯒꯤ ꯀꯨꯀꯤꯒ ꯅꯥꯒꯥꯒ ꯍꯥꯠꯅꯕꯒꯤ ꯄꯣꯠ ꯑꯗꯨꯝ ꯂꯩꯈꯤꯀꯣ꯫ ꯁꯤ ꯑꯃꯨꯛ ꯂꯣꯏꯁꯤꯜꯂꯛꯄ ꯃꯇꯨꯡꯗ 2000ꯒꯤ ꯀꯩꯅꯣꯗ ꯑꯃꯨꯛ ꯑꯗꯨꯒꯤ ꯗꯦꯀꯦꯠ ꯃꯅꯨꯡꯗ ꯆꯍꯤ 10ꯒꯤ ꯃꯅꯨꯡꯗ 2005ꯇ ꯉꯁꯥꯏꯒꯤ ꯃꯣꯏꯒꯤ ꯁꯨ ꯁꯥꯏꯟ ꯑꯍꯥꯟꯕ ꯇꯧꯅꯕꯁꯦ ꯒꯚꯔꯟꯃꯦꯟꯠ ꯑꯣꯐ ꯏꯟꯗꯤꯌꯥꯒ ꯃꯤꯅꯤꯁꯇ꯭ꯔꯤ ꯑꯣꯐ ꯍꯣꯝꯒ ꯃꯅꯨꯡꯗ ꯍꯥꯟꯅ ꯇꯨꯃꯤꯟꯅ ꯑꯁꯥꯝ ꯔꯥꯏꯐꯜꯒꯤ ꯃꯤꯠꯌꯦꯡ ꯃꯈꯥꯗ ꯑꯥꯔꯃꯤꯒ ꯇꯧꯅꯔꯒ ꯇꯧꯈ꯭ꯔꯦ꯫ ꯑꯗꯨꯒꯤ ꯃꯇꯨꯡꯗ 2008ꯇ ꯃꯣꯏꯒꯤ ꯒꯚꯔꯟꯃꯦꯟꯠ ꯑꯣꯐ ꯃꯅꯤꯄꯨꯔ ꯌꯥꯎꯅ ꯇ꯭ꯔꯤꯄꯥꯔꯇꯥꯏꯠ ꯑꯦꯒ꯭ꯔꯤꯃꯦꯟꯠ ꯁꯥꯏꯟ ꯇꯧꯔꯒ ꯂꯥꯛꯈꯤꯕ ꯄꯣꯠꯅꯦꯕ꯫ ꯍꯧꯖꯤꯛ ꯄ꯭ꯔꯁꯤꯗꯦꯟꯠ ꯔꯨꯜ ꯂꯩꯇ꯭ꯔꯤꯉꯩ ꯃꯃꯥꯡꯗ ꯃꯁꯤꯒꯤ ꯁꯨꯁꯤ ꯑꯦꯛꯁꯇꯦꯟꯁꯟ ꯇꯧꯔꯔꯣꯏ ꯍꯥꯏꯅ ꯃꯁꯤ ꯑꯦꯕ꯭ꯔꯣꯒꯦꯠ ꯇꯧꯒꯗꯕꯅꯤꯅ ꯑꯩꯈꯣꯏꯒꯤ ꯑꯦꯁꯦꯝꯕ꯭ꯂꯤꯗ ꯃꯗꯨꯒꯤ ꯄꯣꯠ ꯋꯥꯔꯦꯞ ꯂꯧꯔꯛꯄ ꯄꯣꯠꯇꯨꯒꯤ ꯑꯗꯨꯝ ꯑꯦꯛꯁꯇꯦꯟ ꯇꯧꯕ ꯉꯝꯗꯅ ꯆꯍꯤ ꯑꯃ ꯍꯦꯟꯅ ꯂꯥꯛꯈꯤꯑꯕ꯫ ꯑꯗꯨꯝ ꯃꯥꯒꯤ ꯀꯟꯇꯤꯅ꯭ꯌꯨꯏꯡ ꯄ꯭ꯔꯣꯁꯦꯁ ꯑꯣꯏꯅ ꯑꯦꯛꯁꯇꯦꯟ ꯇꯧꯔ ꯂꯥꯛꯄ ꯇꯧꯗꯅ ꯂꯥꯛꯄꯗꯣ ꯍꯟꯗꯛ ꯇꯧꯊꯣꯛꯈ꯭ꯔꯦ꯫ ꯇꯧꯊꯣꯛꯈꯤꯕꯗ ꯀꯟꯗꯤꯁꯟ ꯈꯔ ꯊꯝꯃꯦ꯫ ꯁꯨꯡꯌꯥ ꯌꯥꯔꯣꯏꯗꯕ ꯄꯣꯠ ꯈꯔ ꯂꯩꯔꯝꯕꯗꯨꯗ ꯗꯤꯁꯇ꯭ꯔꯤꯛꯀꯤ ꯃꯁꯤꯡ ꯍꯟꯊꯒꯗꯕꯅꯤ, ꯃꯄꯥꯟ ꯅꯦꯁꯅꯦꯜ ꯍꯥꯏꯋꯦ ꯂꯩꯔꯝꯕ ꯆꯤꯡꯁꯤꯟꯈꯤꯗꯧꯕꯅꯤ ꯍꯥꯏꯕ ꯄꯣꯠ ꯃꯌꯥꯝ ꯑꯃ ꯍꯧꯖꯤꯛ ꯎꯄꯥꯏ ꯂꯩꯇꯗꯅ ꯃꯣꯏ ꯆꯞꯈꯥꯏꯕ ꯍꯧꯔꯛꯑꯦꯕ꯫ ꯁ꯭ꯋꯥꯏꯁꯤꯗ ꯑꯗꯨꯅ ꯅꯪ ꯉꯁꯥꯏꯒꯤ ꯔꯤꯖꯥꯏꯟ ꯇꯧꯒꯗꯕꯅꯤꯅ ꯇꯧꯍꯟꯕ ꯇꯥꯕ ꯑꯣꯏꯔꯒꯗꯤ ꯁꯤꯒꯤ ꯇꯛꯈꯥꯏꯕ ꯉꯝꯗꯅ ꯁ꯭ꯇꯦꯠ ꯒꯚꯔꯟꯃꯦꯟꯠ ꯂꯩꯕ ꯄꯣꯠ ꯃꯌꯥꯝꯗꯣ ꯄꯣꯠꯇꯣ ꯁꯦꯟꯇꯔꯅ ꯑꯃꯨꯛ ꯃꯗꯨꯒꯤ ꯄꯣꯠꯇꯣ ꯇꯛꯈꯥꯏꯅꯕꯒꯤ ꯇꯧꯍꯟꯈꯤꯕ꯭ꯔꯥ ꯍꯥꯏꯕꯒꯤ ꯀꯣꯏꯁꯟꯁꯦ ꯑꯩꯗꯤ ꯁ꯭ꯋꯥꯏꯗ ꯑꯃꯈꯛ ꯎꯏ꯫ ꯑꯗꯨꯒ ꯑꯩꯈꯣꯏ ꯍꯧꯖꯤꯛ ꯃꯈꯣꯏꯅ ꯍꯧꯖꯤꯛ ꯃꯌꯥꯝ ꯍꯥꯏꯅꯕ ꯃꯇꯝꯗ ꯑꯩꯈꯣꯏ ꯍꯟꯗꯛꯀꯤ ꯄꯣꯠ ꯀ꯭ꯔꯥꯏꯁꯤꯁꯁꯤ, ꯀꯟꯐ꯭ꯂꯤꯛꯁꯤ ꯊꯣꯛꯑꯝꯗꯕ ꯇꯥꯔꯒꯗꯤ ꯑꯩꯈꯣꯏ ꯃꯩꯇꯩꯁꯤ STꯁꯨ ꯆꯪꯍꯧꯗꯕ, ꯑꯗꯨꯒ ꯑꯩꯈꯣꯏꯒꯤ ꯂꯦꯟꯒꯤ ꯔꯥꯏꯠ ꯆꯞ ꯆꯥꯅ ꯑꯩꯈꯣꯏ ꯍꯧꯖꯤꯛꯁꯦ ꯄ꯭ꯔꯣꯇꯦꯛꯁꯟ ꯇꯧꯕ ꯉꯝꯗꯅ ꯂꯩꯕ ꯄꯣꯠꯇꯨꯒꯤ ꯃꯊꯛꯇ ꯂꯨꯞꯈꯤꯕ ꯌꯥꯕꯒꯤ ꯄꯣꯠ ꯑꯃ ꯂꯩꯕꯁꯦ ꯀꯔꯤꯗꯩꯅꯣ ꯍꯥꯏ ꯀꯥꯟꯗ ꯑꯩꯈꯣꯏꯗꯤ ꯕꯣꯔꯗꯔ ꯄꯤꯂꯔꯁ ꯐꯦꯟꯁꯤꯡꯁꯦ 390 ꯀꯤꯂꯣꯃꯤꯇꯔꯁꯀꯤ ꯃꯊꯛꯇ ꯑꯩꯈꯣꯏꯒꯤ ꯍꯣꯔꯒ ꯂꯩꯕꯅꯤꯅ ꯆꯪꯅꯤꯡ ꯆꯪꯅꯤꯡꯕ ꯇꯧꯔꯒ ꯃꯣꯏ ꯏꯟꯗꯤꯌꯟ ꯁꯣꯏꯜꯗ ꯆꯪꯁꯤꯜꯂꯛꯑꯒ ꯏꯟꯗꯤꯌꯟ ꯑꯃ ꯑꯣꯏꯅ ꯃꯅꯤꯄꯨꯔ ꯃꯆꯥ ꯑꯃ ꯑꯣꯏꯅ ꯐꯪꯒꯗꯕ ꯆꯥꯛꯊꯨꯡ ꯃꯌꯥꯝ ꯂꯣꯏꯅꯃꯛ ꯂꯧꯈꯠꯂꯒ ꯂꯩꯈꯤꯕ ꯄꯣꯠꯅꯦꯕ꯫ ꯑꯗꯨꯅ ꯍꯧꯖꯤꯛꯀꯤ ꯉꯁꯥꯏ ꯑꯩꯈꯣꯏ ꯄꯥꯎꯅꯥ ꯍꯥꯎꯀꯤꯞꯀꯤ ꯃꯇꯥꯡꯗ ꯃꯥꯒꯤ ꯄꯣꯠꯇꯣ, ꯃꯥꯒꯤ ꯃꯃꯤꯡ ꯗꯤꯂꯤꯠ ꯇꯧꯒꯗꯕꯅꯤ, ꯑꯦꯅꯤ ꯒ꯭ꯔꯨꯞ ꯇ꯭ꯔꯥꯏꯕꯇꯒꯤ ꯃꯥ ꯀꯥꯔꯛꯄꯅꯤ, ꯃꯥꯒꯤ ꯄꯥꯁꯄꯣꯔꯠ ꯁꯤꯖ ꯇꯧ, ꯑꯥꯙꯥꯔ ꯀꯥꯔꯗ ꯀꯩꯅꯣ ꯇꯧ ꯍꯥꯏꯅ ꯍꯥꯏꯔꯛꯏꯕ ꯄꯣꯠꯁꯦ ꯍꯧꯖꯤꯛ ꯀꯟꯅ ꯀꯟꯅ ꯍꯧꯖꯤꯛ ꯊꯝꯃꯛꯏꯕ, ꯁꯕꯃꯤꯁꯟ ꯇꯧꯔꯛꯏꯕ ꯄꯣꯠꯁꯤ ꯀꯗꯥꯏ ꯐꯥꯎꯕ ꯉꯝꯒꯦ ꯍꯥꯏꯕ ꯄꯣꯠꯇꯨꯅꯦꯕ꯫ ꯑꯗꯨꯅ ꯄꯣꯂꯤꯇꯤꯀꯦꯜꯒꯤ ꯃꯤꯠꯌꯦꯡꯗ ꯌꯦꯡꯉꯗꯤ ꯀꯣꯡꯒ꯭ꯔꯦꯁ ꯃꯇꯝꯗ ꯑꯗꯨ ꯇꯧꯔꯝꯃꯤ, BJPꯅ ꯁꯤ ꯇꯧꯏ, ꯑꯗꯒꯤ ꯃꯣꯏꯅ ꯆꯍꯤ 70 ꯍꯦꯟꯅ ꯇꯧꯉꯝꯗ꯭ꯔꯥ, IPLꯗꯣ ꯑꯩꯈꯣꯏꯅ ꯄꯤꯔꯝꯃꯤ ꯍꯥꯏꯔꯛꯀꯅꯦꯕ꯫ ꯃꯣꯏ ꯑꯗꯨꯝꯕ ꯄꯣꯠꯇꯨ ꯅꯠꯇꯦꯕ ꯑꯩꯈꯣꯏꯅ ꯄꯥꯝꯃꯤꯅ꯫ ꯀꯟꯐ꯭ꯂꯤꯛꯁꯤ ꯊꯣꯛꯑꯦ, ꯑꯗꯒꯤ ꯃꯁꯤꯒꯤ ꯀ꯭ꯔꯥꯏꯁꯤꯁ ꯀꯟꯐ꯭ꯂꯤꯛꯁꯤ ꯂꯣꯏꯁꯤꯟꯕ ꯉꯝꯗꯅ ꯂꯩꯔꯦ꯫ ꯀꯃꯥꯏꯅ ꯂꯣꯏꯁꯤꯟꯁꯤꯒꯦ ꯍꯥꯏꯕ ꯃꯇꯝꯗ ꯑꯩꯈꯣꯏꯅ ꯃꯌꯥꯝꯅ ꯍꯥꯏꯕ NRCꯗꯨ ꯆꯠꯅꯍꯟꯕꯤꯌꯨ, ꯕꯦꯁ ꯏꯌꯥꯔ 1951 ꯑꯣꯏꯕꯤꯌꯨ, ꯒꯣꯔꯃꯦꯟꯅ 61 ꯑꯣꯏꯅꯤ ꯍꯥꯏꯕꯗꯣ ꯇꯉꯥꯏ ꯐꯗꯅ 51ꯗꯨ ꯉꯝꯗ꯭ꯔꯁꯨ 61 ꯇꯧꯔ ꯇꯛꯈꯥꯏꯌꯣ, ꯇꯛꯈꯥꯏꯗꯅ ꯑꯗꯨꯝ ꯂꯩꯌꯦꯕ ꯍꯧꯖꯤꯛꯁꯨ ꯁ꯭ꯇꯤꯜ꯫ ꯑꯗꯨ ꯇꯥꯔꯒꯗꯤ ꯑꯩꯈꯣꯏꯗꯤ ꯆꯞ ꯃꯥꯟꯅꯅ ꯂꯩ꯫ ꯑꯗꯨꯅ ꯏꯚꯟ ꯁ꯭ꯋꯥꯏ ꯃꯅꯨꯡꯗ ꯑꯩꯈꯣꯏꯒꯤ ꯊꯣꯛꯂꯛꯏꯕ ꯀ꯭ꯔꯥꯏꯁꯤꯁꯁꯤꯒꯤ ꯃꯅꯨꯡꯗ ꯑꯩꯈꯣꯏꯒꯤ ꯍꯧꯖꯤꯛ ꯃꯣꯏꯅ ꯃꯁꯤꯒꯤ ꯊꯣꯛꯂꯛꯏꯁꯦ ꯕꯥꯏꯑꯣꯃꯦꯇ꯭ꯔꯤꯛ ꯑꯦꯇꯦꯟꯗꯦꯟꯁ ꯂꯧꯅꯕ ꯍꯣꯠꯅꯔꯛꯄ, ꯑꯗꯩ ꯗꯤꯄꯣꯔꯠ ꯇꯧꯅꯕ ꯏꯂꯤꯒꯦꯜ ꯏꯃꯤꯒ꯭ꯔꯦꯟꯠꯁꯤꯡ ꯍꯣꯠꯅꯔꯛꯄ, ꯋꯥꯔ ꯑꯣꯟ ꯗ꯭ꯔꯒ ꯇꯧꯁꯤꯜꯂꯛꯄ, ꯅꯠꯇ꯭ꯔꯒ ꯏꯂꯤꯒꯦꯜ ꯏꯃꯤꯒ꯭ꯔꯦꯟꯠꯁ ꯑꯦꯟꯀ꯭ꯔꯣꯆꯦꯁ ꯃꯌꯥꯝ ꯐꯣꯔꯦꯁ ꯂꯥꯏꯟꯗ ꯑꯩꯈꯣꯏꯒꯤ ꯆꯪꯁꯤꯜꯂꯛꯑꯀꯥꯟꯗ ꯎ ꯀꯛꯊꯠꯂꯒ ꯊꯥꯔꯛꯏꯕ ꯄꯣꯠ, ꯁꯤꯒꯤ ꯄꯣꯠ ꯃꯌꯥꯝ ꯇꯧꯔꯛꯄꯁꯤꯡꯁꯦ ꯊꯤꯡꯅꯕꯅꯤ ꯍꯥꯏꯔꯦ꯫ ꯁꯤꯒꯤ ꯃꯅꯨꯡꯁꯤꯗ ꯌꯦꯡꯉꯨ, ꯑꯩꯈꯣꯏꯅ ꯁꯤꯒꯤ 30 ꯖꯨꯟ 2025, ꯉꯔꯥꯡ ꯅꯍꯥꯟ ꯀꯨꯏꯗ꯭ꯔꯤꯉꯩꯗ Commander in Chief KNO KNAꯁꯦ, ꯑꯩꯈꯣꯏꯒꯤ ꯊꯥꯡꯕꯣꯏ ꯍꯥꯎꯀꯤꯞꯁꯦ ꯆꯨꯔꯆꯥꯟꯄꯨꯔꯗ son in law of PS Haokip ꯍꯥꯏꯇꯥꯔꯦ, ꯃꯗꯨ UKNAꯅ ꯃꯣꯏ ꯃꯁꯦꯟ ꯑꯃꯨꯛ ꯀꯥꯞꯄꯒ ꯍꯥꯠꯍꯟꯕ ꯑꯃꯃꯨꯛ ꯊꯣꯛꯂꯛꯏꯅꯦꯕ꯫ ꯁꯤꯒꯤ ꯄꯣꯠ ꯃꯌꯥꯝꯁꯤꯡꯁꯤꯗ ꯑꯩꯈꯣꯏꯒꯤ ꯏꯟꯁꯔꯖꯦꯟꯁꯤꯒꯤ ꯄ꯭ꯔꯣꯕ꯭ꯂꯦꯝꯁꯦ ꯃꯁꯥ ꯃꯇꯣꯝꯗ ꯑꯣꯇꯣꯃꯦꯇꯤꯀꯦꯂꯤ ꯑꯩꯈꯣꯏ ꯃꯁꯦꯟ ꯃꯈꯣꯏ ꯃꯁꯦꯟ ꯍꯥꯠꯅꯔꯒ ꯂꯩꯔꯒ ꯉꯁꯥꯏꯒꯤ ꯁꯥꯏꯂꯦꯟ ꯁ꯭ꯄꯦꯛꯇꯦꯇꯔ ꯑꯣꯏꯅ ꯃꯌꯥꯝꯁꯤꯅ ꯑꯩꯈꯣꯏꯒꯤ ꯁꯦꯀ꯭ꯌꯨꯔꯤꯇꯤ ꯐꯣꯔꯁꯦꯁꯁꯤꯡꯁꯤꯅ ꯂꯩꯔꯀꯥꯟꯗ ꯃꯁꯤꯒꯤ ꯂꯣꯏꯁꯤꯟꯅꯕ ꯄꯣꯠꯇꯨꯒꯤ ꯍꯥꯏꯕ ꯄꯣꯠꯇꯨ ꯑꯩꯈꯣꯏꯗꯤ ꯁꯨꯝꯕ ꯄꯣꯠ ꯌꯥꯎꯏ꯫ ꯑꯗꯨꯅ deletion of any Kuki tribe ꯕꯣꯔꯟ ꯏꯟ 2023 ꯇꯨ 2003ꯒꯤ ꯃꯅꯨꯡꯗ ꯀꯩꯅꯣꯗ ST list ꯆꯠꯂꯒ ꯇꯧꯈꯤꯕꯁꯤꯡꯗꯣ, ꯃꯗꯨꯒꯤꯁꯤꯡꯒꯤ ꯃꯅꯨꯡꯗ ꯂꯣꯏ ꯂꯧꯊꯣꯛꯀꯗꯕꯅꯤ ꯀꯥꯏ ꯍꯥꯏꯔꯛꯄꯗꯨꯁꯨ ꯁꯤꯒꯤ ꯏꯔꯥꯡꯁꯤꯒꯤ ꯄꯣꯠꯅꯦ ꯂꯧꯏ꯫ ꯑꯗꯨꯅ ꯂꯦꯁꯃꯥꯡ ꯍꯥꯎꯀꯤꯞꯅꯦ, ꯑꯩ ꯉꯁꯥꯏ ꯑꯃ ꯅꯤꯡꯁꯤꯡꯗꯕꯅꯤ, ꯀꯤꯝꯌꯥꯎꯅꯦ, ꯑꯗꯨꯒ ꯉꯁꯥꯏ ꯄꯥꯎꯅꯤꯂꯥꯟꯁꯦ ꯑꯦꯅꯤ ꯀꯨꯀꯤ ꯇ꯭ꯔꯥꯏꯕꯇ ꯀꯥꯔꯛꯏꯅꯦꯕ ꯁꯤꯒꯤ ꯄꯣꯠꯁꯦ꯫ ꯑꯗꯨꯅ ꯁꯤꯒꯤ ꯄꯣꯠꯇ ꯃꯣꯏ ꯑꯍꯥꯟꯕꯗ ꯌꯥꯝ ꯋꯥꯅ ꯑꯃꯅꯤ ꯀꯥꯔꯝꯕꯗꯣ ꯍꯧꯖꯤꯛ ꯃꯤ 10 ꯁꯨꯖꯤꯜꯂꯛꯄ ꯀꯥꯟꯗ ꯉꯁꯥꯏꯒꯤ ꯀꯣꯟꯁꯇꯤꯇ꯭ꯌꯨꯁꯟꯒꯤ ꯑꯗꯨꯒ ꯏꯟꯇꯔꯄ꯭ꯔꯤꯇꯦꯁꯟꯁꯤ ꯂꯥꯟꯅ ꯍꯟꯅꯕ ꯍꯣꯠꯅꯔꯛꯄ, ꯑꯗꯨꯒ ꯑꯩꯈꯣꯏ ꯁꯣꯝꯗꯅ ꯑꯍꯣꯕ ꯃꯆꯦꯠ ꯑꯃ ꯊꯤꯅ ꯍꯣꯠꯅꯕꯗ ꯃꯣꯏꯁꯤ ꯑꯩꯈꯣꯏ STꯅꯦ ꯍꯥꯏꯔꯝꯕꯗꯒꯤ ꯍꯧꯖꯤꯛ ꯀꯨꯀꯤ ꯀꯥꯡꯕꯨꯁꯦ ꯌꯦꯡꯉꯨ, ꯑꯗꯤꯕꯥꯁꯤꯅꯦꯅ ꯑꯃꯨꯛ ꯍꯥꯏꯕ ꯍꯧꯔꯛꯑꯦ꯫ ꯑꯗꯨꯒ ꯃꯣꯏꯒꯤ ꯇꯣꯉꯥꯟ ꯇꯣꯉꯥꯟꯕ ꯐꯣꯔꯝ ꯄ꯭ꯂꯦꯠꯐꯣꯝꯁꯤꯡꯗ ꯁꯥꯎꯠꯂꯣꯝ ꯆꯠꯂꯒ ꯚꯤꯗꯤꯑꯣ ꯃꯌꯥꯝ ꯑꯃ, ꯀꯩꯅꯣ ꯃꯌꯥꯝ ꯑꯃ ꯍꯧꯖꯤꯛ ꯚꯥꯏꯔꯦꯜ ꯑꯣꯏꯍꯜꯂꯛꯇꯅ, ꯃꯈꯣꯏꯒꯤ ꯀꯩꯅꯣꯒꯤ ꯕꯣꯗꯤ ꯃꯌꯥꯝ ꯑꯃ ꯁꯦꯝꯃꯛꯇꯅ, ꯍꯧꯖꯤꯛ ꯑꯦꯒꯦꯟꯁ ꯗ ꯒꯚꯔꯟꯃꯦꯟ ꯃꯣꯏꯅ ꯑꯃꯨꯛ ꯑꯩꯈꯣꯏꯁꯦ ꯍꯥꯟꯅ ꯏꯟꯗꯤꯖꯤꯅꯁ ꯄꯤꯄꯜꯅꯤ ꯍꯥꯏ ꯌꯥꯅꯕꯒꯤ ꯇꯛꯈꯥꯏꯔꯛꯄ ꯍꯧꯔꯛꯄ ꯄꯣꯠ ꯑꯃ ꯌꯥꯎꯏ꯫ ꯑꯗꯨꯅ ꯑꯦꯅꯤ ꯄꯥꯔꯇꯤ, ꯋꯦꯗꯔ BJP, Congress, CPI, Trinamool, ꯑꯦꯅꯤ, ꯑꯩꯈꯣꯏꯁꯨ ꯄꯣꯂꯤꯇꯤꯀꯦꯜ ꯄꯥꯔꯇꯤꯗ ꯌꯥꯎꯖꯔꯝꯗꯕ ꯅꯠꯇꯦ, ꯃꯇꯦꯛ ꯌꯥꯎꯔꯝꯃꯤꯀꯣ, ꯍꯧꯖꯤꯛꯇꯤ ꯄꯣꯊꯥꯔꯒ ꯂꯩꯔꯦ, ꯃꯗꯨꯒꯤ ꯄꯣꯠꯇꯨ ꯌꯥꯎꯅꯤꯡꯗ꯭ꯔꯦꯅꯀꯣ꯫ ꯑꯗꯨꯕꯨ ꯁꯤꯗ ꯃꯥꯒꯤ ꯄꯥꯔꯇꯤꯒꯤ ꯃꯥꯒꯤ ꯄ꯭ꯔꯤꯟꯁꯤꯄꯜ, ꯃꯥꯒꯤ ꯄꯣꯂꯤꯁꯤ, ꯃꯥꯒꯤ ꯄ꯭ꯔꯣꯒ꯭ꯔꯥꯝꯗꯨꯒꯤ ꯃꯇꯨꯡ ꯏꯟꯅ ꯆꯂꯥꯏꯕ ꯉꯥꯛꯇꯅꯦꯕ꯫ ꯑꯗꯨꯅ ꯄꯥꯔꯇꯤꯗꯤ ꯃꯅꯤꯄꯨꯔꯗ ꯍꯧꯖꯤꯛꯐꯥꯎꯀꯤ ꯑꯣꯏꯅ ꯍꯥꯏꯇꯥꯔꯦꯀꯣ, ꯋꯦꯗꯔ ꯀꯣꯡꯒ꯭ꯔꯦꯁ ꯑꯣꯏꯒꯦꯔꯥ, BJP ꯑꯣꯏꯒꯦꯔꯥ, ꯑꯩꯈꯣꯏꯗꯤ ꯃꯁꯤ ꯑꯝꯇ ꯄ꯭ꯔꯖꯥꯁꯤꯡꯅ ꯍꯧꯖꯤꯛꯇꯤ ꯊꯥꯖꯕꯁꯨ ꯂꯩꯇꯦ, ꯑꯣꯀꯦ, ꯑꯣꯖꯥ꯫ ꯊꯥꯖꯐꯝꯁꯨ ꯊꯣꯛꯇꯦ꯫ ꯑꯗꯨꯅ ꯍꯧꯖꯤꯛꯇꯤ ꯑꯣꯡꯂꯤ ꯔꯤꯖꯅꯦꯜ ꯄꯥꯔꯇꯤꯒꯤ ꯃꯨꯚꯃꯦꯟꯗ ꯑꯩꯈꯣꯏ ꯄꯥꯕꯨꯡ ꯍꯣꯏꯅ ꯇꯧꯔꯒ, ꯏꯌꯥꯝꯕ ꯑꯅꯟ ꯍꯣꯏ ꯇꯧꯔꯒ, ꯌꯥꯝꯕꯨꯡ ꯑꯅꯟ ꯍꯣꯏ ꯇꯧꯔꯒ ꯇꯧꯔꯝꯕꯁꯦ ꯑꯩꯈꯣꯏ ꯑꯉꯥꯡ ꯑꯣꯏꯅ ꯏꯟꯅꯔꯒ DRPPꯒꯤꯗ ꯌꯥꯎꯔꯝꯃꯦꯕ꯫ ꯃꯗꯨꯒꯤꯁꯨ ꯀꯥꯈ꯭ꯔꯤꯅꯦ ꯄꯥꯕꯨꯡ ꯃꯩꯅꯣ ꯍꯣꯏ, ꯍꯧꯖꯤꯛ CM ꯑꯣꯏꯔꯝꯕ ꯐꯣꯔꯃꯔ ꯇꯥꯃꯣ ꯕꯤꯔꯦꯟ ꯍꯣꯏꯁꯦꯀꯣ꯫ ꯕꯠ ꯑꯗꯨꯒꯤ ꯃꯌꯥꯝꯁꯤꯡ, then NPP ꯀꯣ, ꯑꯩꯈꯣꯏꯒꯤ ꯍꯧꯖꯤꯛꯇꯤ ꯑꯗꯨꯝ ꯁꯤꯔꯒ ꯂꯩꯕꯒ ꯆꯞ ꯃꯥꯟꯅꯔꯦꯀꯣ꯫ ꯁꯤꯒꯨꯝꯕ ꯃꯌꯥꯝ ꯔꯤꯖꯅꯦꯜ ꯃꯨꯚꯃꯦꯟꯒꯤ ꯑꯃ ꯁꯥꯒꯠꯂꯒ ꯏꯁꯥꯅ ꯏꯁꯥ ꯁꯥꯁꯟ ꯇꯧꯅꯕ ꯍꯣꯠꯅꯕꯁꯦ, ꯍꯣꯠꯅꯗ꯭ꯔꯒꯗꯤ ꯍꯧꯖꯤꯛꯇꯤ ꯀꯟꯕꯁꯨ ꯉꯝꯃꯣꯏ꯫ ꯑꯗꯨꯒ ꯑꯩꯈꯣꯏꯅ ꯍꯧꯖꯤꯛꯇꯤ ꯅꯦꯁꯅꯦꯜ ꯄꯥꯔꯇꯤꯗ ꯊꯥꯖꯕ ꯊꯥꯖꯗꯕ ꯄꯣꯠꯁꯨ ꯇꯣꯛꯁꯤꯀꯣ꯫ ꯃꯤꯒꯤꯅ ꯂꯥꯛꯑꯒꯅ ꯑꯩꯒꯤ ꯏꯃꯨꯡ, ꯑꯩꯒꯤ ꯁꯨꯃꯥꯡ, ꯑꯩꯒꯤ ꯆꯥꯛꯈꯨꯝ ꯑꯍꯣꯕ ꯎꯔꯣꯏ꯫ ꯑꯗꯨꯅ ꯏꯁꯥꯒꯤ ꯄꯣꯠꯇꯨꯗ ꯆꯤꯟꯗꯒꯤ ꯅꯠꯇꯕꯀꯣ, ꯊꯃꯣꯏꯗꯒꯤ ꯂꯩꯕꯥꯛ ꯅꯨꯡꯁꯤꯕ ꯑꯃ ꯆꯪꯉꯤ꯫ ꯑꯗꯨꯅ ꯑꯩꯈꯣꯏ ꯁ꯭ꯋꯥꯏꯗ ꯍꯨꯟꯅꯕ, ꯃꯥ ꯍꯨꯟꯕꯒꯤ ꯏꯊꯤꯛ ꯂꯩꯇꯦ, ꯀꯩꯅꯣ ꯂꯩꯇꯦ, ꯄꯣꯂꯤꯇꯤꯀꯦꯜ ꯄꯥꯔꯇꯤꯒꯤ ꯑꯩꯈꯣꯏꯗꯤ ꯚꯣꯠ ꯂꯦꯞꯀꯗꯕꯁꯨ ꯂꯩꯇꯦ, ꯗꯔꯀꯥꯔꯁꯨ ꯑꯣꯏꯗꯦ꯫ ꯑꯗꯨꯕꯨ ꯂꯩꯕꯥꯛꯇ ꯍꯧꯖꯤꯛ ꯀꯥꯏꯔꯛꯏꯕ ꯄꯣꯠ ꯃꯌꯥꯝꯁꯤꯡꯁꯦ ꯍꯨꯟꯅꯕꯤꯕꯒꯤ ꯃꯍꯨꯠꯇ ꯑꯩꯈꯣꯏꯅ ꯍꯥꯏꯖꯕꯅꯦꯕ, ꯃꯁꯤꯒꯤ ꯄꯣꯠꯁꯤ ꯍꯨꯟꯅꯕꯤꯔꯅꯨ, ꯇꯣꯛꯊꯣꯛꯄꯤꯔꯀꯥꯟꯗ ꯃꯁꯤꯒꯤ ꯁꯣꯂꯨꯁꯟꯁꯦ, ꯋꯦꯗꯔ NRCꯅ ꯑꯣꯏꯔꯅꯤ, ILP ꯆꯠꯅꯕꯗꯨ ꯑꯣꯏꯔꯅꯤ, ꯅꯠꯇ꯭ꯔꯒ ꯑꯦꯅꯤ ꯀꯨꯀꯤ ꯇ꯭ꯔꯥꯏꯕ ꯗꯤꯂꯦꯠ ꯇꯧꯈꯤꯕꯗꯨ ꯑꯣꯏꯔꯅꯤ, ꯅꯠꯇ꯭ꯔꯒ ꯁꯤꯒꯤ ꯏꯂꯤꯒꯦꯜ ꯏꯃꯤꯒ꯭ꯔꯦꯟꯠꯁ ꯃꯌꯥꯝ ꯇꯛꯊꯣꯛꯑ ꯗꯤꯄꯣꯔꯠ ꯇꯧꯕꯅ ꯑꯣꯏꯅꯤ, ꯑꯣꯏꯔꯒꯁꯨ ꯃꯗꯨꯒꯤ ꯑꯣꯏꯕ ꯌꯥꯝꯅ ꯁ꯭ꯇꯦꯕꯜ ꯑꯣꯏꯒꯗꯕ ꯁꯣꯂꯨꯁꯟ ꯑꯃ ꯐꯣꯔ ꯑꯦꯟ ꯑꯣꯐ ꯖꯁꯇꯤꯁ ꯄꯨꯔꯛꯄꯤꯌꯣꯅ ꯍꯥꯏꯕꯗꯨꯗꯪ ꯄꯥꯝꯃꯦꯅ ꯑꯩ ꯁꯨꯃꯥꯏꯅ ꯌꯥꯝ ꯅꯨꯡꯉꯥꯏꯖꯩ ꯑꯣꯖꯥ, thank you so much꯫ ꯑꯗꯨꯒ ꯔꯤꯖꯅꯦꯜ ꯄꯣꯂꯤꯇꯤꯀꯦꯜ ꯒꯚꯔꯟꯃꯦꯟꯠꯁꯦ ꯂꯩꯔꯤꯕ ꯚꯥꯏꯑꯣꯂꯦꯟꯁ ꯃꯌꯥꯝꯁꯦ ꯀꯟꯇ꯭ꯔꯣꯜ ꯇꯧꯕ ꯉꯝꯗꯅ, can the government be popular ꯍꯥꯏꯕꯗꯨꯅꯤ, ꯄꯣꯄꯨꯂꯔ ꯑꯣꯏꯕ ꯉꯝꯗꯣꯏꯔꯥ? ꯑꯗꯨꯒ ꯁ꯭ꯋꯥꯏ ꯃꯇꯥꯡꯒꯤꯗ ꯑꯃꯨꯛ ꯄꯣꯄꯨꯂꯔ ꯒꯚꯔꯟꯃꯦꯟ ꯂꯩꯔꯦ ꯍꯥꯏꯔꯀꯥꯟꯗ ꯁ꯭ꯇꯦꯕꯤꯂꯤꯇꯤ ꯅꯠꯇ꯭ꯔꯒ ꯄꯤꯁꯁꯦ, ꯃꯁꯤꯒꯤ ꯄꯣꯠꯁꯦ ꯄꯣꯄꯨꯂꯔ ꯒꯚꯔꯟꯃꯦꯟ ꯂꯩꯔꯀꯥꯟꯗ ꯑꯩꯈꯣꯏꯅ ꯃꯥꯟꯅꯩꯅ ꯁꯤꯅꯣꯅꯤꯃꯁꯂꯤ ꯂꯧꯕ ꯌꯥꯗ꯭ꯔꯦ ꯍꯥꯏꯕꯁꯨ ꯋꯥꯍꯪ ꯑꯗꯨꯝ ꯃꯌꯥꯝ ꯑꯃ ꯍꯪꯉꯤ꯫ ꯃꯔꯝꯗꯤ ꯁ꯭ꯋꯥꯏꯗ ꯀꯩꯒꯤꯅꯣ ꯍꯥꯏ ꯀꯥꯟꯗ ꯑꯩꯈꯣꯏꯁꯤꯁꯨ ꯃꯇꯤꯡ ꯂꯩꯇ꯭ꯔꯦ, ꯁꯦꯟꯇ꯭ꯔꯦꯜ ꯒꯚꯔꯟꯃꯦꯟꯒꯤ ꯑꯆꯧꯕ ꯑꯩꯈꯣꯏꯒꯤ ꯔꯣꯜ ꯑꯃꯈꯛꯁꯨ ꯂꯩꯕꯅꯤꯅ꯫ ꯑꯔꯣꯏꯕꯒꯤ ꯑꯣꯏꯅ ꯑꯣꯖꯥ ꯀꯤꯔꯟꯗ ꯑꯣꯖꯥ ꯀꯔꯤ ꯃꯣꯠ ꯊꯝꯕꯤꯅꯤꯡꯉꯤ? ꯑꯝꯇ ꯍꯪꯕꯤꯌꯨ ꯀꯣꯏꯁꯟꯗꯣ꯫ ꯑꯣꯖꯥ, ꯑꯩꯈꯣꯏ ꯄꯣꯄꯨꯂꯔ ꯒꯚꯔꯟꯃꯦꯟꯁꯤ, ꯄꯣꯄꯨꯂꯔ ꯒꯚꯔꯟꯃꯦꯟꯗꯨ ꯂꯩꯔꯒꯁꯨ ꯚꯥꯏꯑꯣꯂꯦꯟꯁꯁꯦ ꯀꯟꯇ꯭ꯔꯣꯜ ꯇꯧꯕ ꯉꯝꯗ ꯇꯥꯔꯒꯗꯤ ꯄꯣꯄꯨꯂꯔ ꯐꯕ꯭ꯔꯥ ꯐꯠꯇꯕ꯭ꯔꯥ ꯍꯥꯏꯕ ꯋꯥꯍꯪ ꯑꯃꯁꯨ ꯑꯗꯨꯝ ꯍꯪꯅꯔꯦ꯫ ꯑꯗꯨꯅ ꯄꯣꯄꯨꯂꯔ ꯒꯚꯔꯟꯃꯦꯟ ꯍꯦꯛ ꯂꯩꯔꯀꯥꯟꯗ ꯁ꯭ꯇꯦꯕꯤꯂꯤꯇꯤ ꯅꯠꯇ꯭ꯔꯒ ꯄꯤꯁꯁꯦ ꯂꯩꯔꯗ꯭ꯔꯥ ꯍꯥꯏꯕ ꯄꯣꯠꯁꯨ ꯆꯥꯎꯅ ꯍꯪꯉꯦ꯫ ꯁ꯭ꯋꯥꯏꯗ ꯃꯤꯄꯥꯏꯔꯤꯕꯅ ꯁꯦꯟꯇꯔꯒꯤ ꯑꯆꯧꯕ ꯈꯨꯠꯁꯨ ꯑꯗꯨꯝ ꯂꯩꯕꯅꯤꯅ ꯀꯃꯥꯏꯅ ꯊꯝꯕꯤꯅꯤꯡꯉꯤ? ꯃꯁꯤꯗꯤ ꯇꯁꯦꯡꯅ ꯌꯥꯝ ꯏꯟ ꯁꯣꯔꯠꯇꯗꯤꯀꯣ, ꯍꯧꯖꯤꯛ ꯇꯁꯦꯡꯅ ꯍꯥꯏꯔꯒꯗꯤ ꯄꯣꯄꯨꯂꯔ ꯒꯚꯔꯟꯃꯦꯟ ꯊꯝꯃꯀꯥꯟꯗ ꯍꯦꯛꯇ ꯉꯝꯒꯅꯤ ꯍꯥꯏꯕꯁꯨ ꯂꯩꯇꯦꯕꯀꯣ, ꯍꯥꯟꯅꯗꯩ ꯉꯝꯃꯛꯇꯕꯅꯤꯅ꯫ Then ꯑꯗꯨꯅ ꯑꯩꯈꯣꯏ ꯏꯂꯦꯛꯇꯦꯠ ꯃꯌꯥꯝꯁꯦ ꯌꯥꯝꯅ ꯑꯣꯅꯦꯁ ꯑꯣꯏꯕ, ꯁꯤꯟꯁꯤꯌꯔ ꯑꯣꯏꯕ ꯑꯃ ꯗꯔꯀꯥꯔ ꯑꯣꯏꯕ, ꯋꯤꯠ ꯇ꯭ꯔꯥꯟꯁꯄꯦꯔꯦꯟ ꯑꯦꯀꯥꯎꯟꯇꯦꯕꯜ, ꯑꯩꯈꯣꯏꯅ ꯇꯣꯏ ꯇꯣꯏꯅ ꯍꯥꯏꯖꯕꯗꯣꯀꯣ꯫ ꯑꯗꯨꯒ ꯑꯩꯈꯣꯏꯒꯤ, ꯃꯈꯣꯏꯒꯤ ꯀꯩꯅꯣꯗ ꯃꯣꯏꯁꯦ ꯂꯣ ꯃꯦꯀꯔꯅꯦꯁꯦ ꯀꯥꯎꯕ ꯁꯝꯇꯥꯏꯝꯁ ꯂꯦꯖꯤꯁꯂꯦꯆꯔꯁꯤꯡꯁꯦ, ꯑꯗꯨꯃꯥꯏꯅ ꯑꯩꯈꯣꯏꯅ ꯎꯔꯛꯄ ꯌꯥꯎꯋꯤ ꯄ꯭ꯔꯖꯥꯁꯤꯡꯅ꯫ ꯑꯗꯨꯅ NRCꯒ ꯏꯂꯤꯒꯦꯜ ꯏꯃꯤꯒ꯭ꯔꯦꯟꯠꯁꯤꯡ ꯗꯤꯄꯣꯔꯠ ꯇꯧꯕꯒꯤ ꯑꯩꯈꯣꯏ ꯄ꯭ꯔꯖꯥ ꯃꯌꯥꯝꯅ ꯀꯟꯅ ꯗꯤꯃꯥꯟ ꯇꯧꯔꯤꯁꯦ, ꯁꯤꯒꯤ ꯑꯅꯤꯁꯤꯗꯪ, ꯑꯇꯩ ꯌꯥꯝ ꯅꯠꯇ꯭ꯔꯁꯨ ꯁꯤ ꯈꯛꯇꯪ ꯃꯣꯏ ꯄꯨꯟꯁꯤꯟꯅꯔꯒ ꯇꯧꯕ ꯃꯇꯝꯗ ꯑꯩꯈꯣꯏ ꯑꯣꯏꯒꯅꯦꯅ ꯈꯜꯂꯦ꯫ ꯑꯗꯨꯒ ꯉꯁꯥꯏꯒꯤ ꯀꯝꯃꯨꯅꯤꯇꯤ ꯄꯣꯂꯤꯇꯤꯛꯁ ꯇꯧꯕꯒꯤ ꯇꯥꯏꯞꯇ ꯁꯨꯝ ꯑꯩ ꯑꯩ ꯀꯝꯃꯨꯅꯤꯇꯤ, ꯑꯩ ꯑꯩ ꯃꯥꯒꯦꯅ ꯇꯧꯅꯔꯛꯄ ꯄꯣꯠꯇꯨꯅꯀꯣ, ꯁꯤꯁꯇꯦꯝ ꯈꯨꯗꯤꯡꯃꯛ ꯂꯣꯏꯅ ꯐꯦꯜ ꯑꯣꯏꯕꯅꯦꯕ꯫ ꯑꯗꯨꯗꯅꯦꯕ ꯉꯁꯥꯏ ꯑꯩꯈꯣꯏꯅ ꯉꯁꯥꯏꯒꯤ ꯌꯥꯝꯅ ꯉꯁꯥꯏ ꯇꯧꯕꯗ ꯑꯩꯒꯤ ꯏꯟꯇꯔꯄ꯭ꯔꯤꯇꯦꯁꯟꯗꯨꯒꯤ ꯑꯩꯅ ꯑꯣꯟꯅꯔꯦꯅ ꯑꯩꯅ ꯑꯣꯕꯖꯦꯛꯁꯟ ꯇꯧꯒꯦ ꯇꯧꯔꯤꯗꯣ꯫ ꯑꯩꯈꯣꯏꯅ ꯍꯥꯏꯕꯗꯤ ꯔꯤꯖꯅꯦꯜ ꯃꯨꯚꯃꯦꯟ ꯁꯥꯒꯠꯁꯦ ꯍꯥꯏꯕꯗꯨꯗꯤ ꯉꯁꯥꯏꯒꯤ ꯄꯣꯠꯇꯨꯗ ꯏꯂꯦꯛꯇꯦꯠ ꯃꯌꯥꯝꯁꯨ ꯇ꯭ꯔꯥꯟꯁꯄꯦꯔꯦꯟ ꯑꯣꯏꯕ ꯄꯥꯝꯃꯦ, ꯑꯣꯅꯦꯁ ꯑꯣꯏꯕ ꯄꯥꯝꯃꯦ꯫ ꯑꯗꯨꯒ ꯑꯃꯨꯛꯁꯨ ꯑꯩꯈꯣꯏꯅ ꯇꯁꯦꯡꯅ ꯔꯤꯖꯅꯦꯜ ꯃꯨꯚꯃꯦꯟꯁꯤꯡꯗꯨ ꯁꯥꯒꯠꯅꯤꯡꯕ ꯄꯥꯝꯕꯗꯨꯗꯤ ꯀꯩꯅꯣ ꯍꯥꯏ ꯀꯥꯟꯗ, ꯑꯩꯈꯣꯏꯅ ꯑꯦꯛꯖꯥꯝꯄꯜ ꯑꯃꯗ ꯑꯩꯈꯣꯏꯅ ꯉꯁꯤ ꯑꯩꯈꯣꯏꯅ 13 ꯑꯥꯒꯁ ꯁꯦꯂꯦꯕ꯭ꯔꯦꯁꯟ ꯇꯧꯔꯤꯁꯦ, ꯃꯇꯝ ꯑꯃ ꯑꯩꯈꯣꯏ ꯃꯩꯇꯩ ꯄꯥꯡꯒꯜ ꯃꯔꯛꯇꯒꯤ ꯆꯤꯐ ꯃꯤꯅꯤꯁꯇꯔ ꯑꯣꯏꯈꯤꯕ, ꯑꯍꯥꯟꯕ ꯆꯤꯐ ꯃꯤꯅꯤꯁꯇꯔ ꯑꯣꯏꯈꯤꯕ ꯍꯥꯏꯗꯤ ꯑꯂꯤꯃꯨꯗꯤꯟꯒꯤ ꯃꯇꯝꯗ, ꯌꯨꯝꯅꯥꯝ ꯌꯥꯏ ꯃꯇꯝꯗ 13 ꯑꯥꯒꯁ ꯁꯦꯂꯦꯕ꯭ꯔꯦꯁꯟ ꯇꯧꯕ ꯌꯥꯅꯤ ꯌꯥꯔꯣꯏ ꯇꯧꯔꯛꯄ ꯃꯇꯝꯗ ꯃꯁꯥꯅ ꯁ꯭ꯇꯦꯟ ꯇꯧꯔꯀꯥꯟꯗ ꯆꯦ ꯁꯦꯒꯥꯏꯗꯅ ꯈꯣꯠꯇꯅ ꯅꯝꯗꯅ ꯇꯧꯕ ꯉꯁꯤꯐꯥꯎ ꯑꯗꯨꯝ ꯇꯧꯍꯧꯔꯤꯗꯅꯀꯣ꯫ ꯁꯨꯃꯥꯏꯅ ꯇꯧꯗꯅ ꯑꯩꯈꯣꯏ ꯃꯗꯨꯒꯤ ꯇꯧꯕꯗꯤ ꯃꯊꯧ ꯇꯥꯏꯌꯦꯅ ꯈꯜꯂꯦꯕ, ꯈꯔ ꯊꯧꯅꯥ ꯂꯩꯕꯗꯣꯀꯣ꯫ ꯑꯗꯨꯅ ꯑꯩꯈꯣꯏꯅ ꯃꯤꯒꯤ ꯄꯣꯛꯇꯕꯤ ꯏꯃꯥꯗꯨꯗ ꯑꯗꯨꯝ ꯃꯁꯛ ꯐꯖꯕꯅꯦꯅ ꯑꯩꯒꯤ ꯏꯃꯥꯅꯦꯅ ꯑꯗꯨꯝ ꯀ꯭ꯂꯦꯝ ꯇꯧ ꯂꯩꯕ, ꯑꯗꯨꯒ ꯇꯁꯦꯡꯅ ꯍꯥꯏꯔꯒꯗꯤ ꯌꯥꯝ ꯊꯤꯅ ꯊꯤꯅ ꯍꯟꯖꯟ ꯍꯟꯖꯟ ꯁꯨꯝ ꯇꯧꯔꯒꯁꯨ ꯃꯗꯨꯒꯤ ꯑꯊꯤ ꯋꯥꯏ ꯍꯥꯏꯔꯒ ꯁꯨꯝ ꯇꯧ ꯂꯩꯕꯗꯨꯗꯤ ꯌꯥꯔꯣꯏ꯫ ꯑꯗꯨꯅ ꯁꯨꯝ ꯁꯩꯗꯥꯡꯉꯀꯥꯟꯗ ꯑꯩꯈꯣꯏꯅ ꯑꯇꯣꯞꯄ ꯄꯥꯔꯇꯤꯁꯤꯡꯗ ꯁꯨꯝ ꯂꯩꯗꯣꯏ ꯁꯔꯨꯛꯄꯨꯗꯤ ꯏꯁꯥꯒꯤ ꯑꯣꯏꯕ ꯆꯞ ꯆꯥꯕ ꯑꯃ ꯁꯦꯝꯒꯠꯄ ꯆꯨꯝꯃꯦꯅ ꯃꯗꯨꯒꯤ ꯊꯝꯕꯒꯤ ꯄꯣꯠꯇꯨꯅꯦ ꯑꯩꯈꯣꯏꯅ ꯃꯨꯚꯃꯦꯟ ꯁꯥꯒꯠꯂꯤ꯫ ꯑꯗꯨꯗꯩꯗꯨꯗ ꯑꯩꯈꯣꯏꯅ ꯍꯧꯖꯤꯛ ꯄꯣꯄꯨꯂꯔ ꯒꯚꯔꯟꯃꯦꯟ ꯂꯥꯛꯄ ꯇꯥꯔꯒꯁꯨ, ꯄꯣꯄꯨꯂꯔ ꯒꯚꯔꯟꯃꯦꯟ ꯂꯩꯇꯕ ꯇꯥꯔꯒꯁꯨ, ꯃꯣꯏꯒꯤ ꯒꯚꯔꯟꯃꯦꯟ ꯑꯣꯐ ꯏꯟꯗꯤꯌꯥꯒꯤ ꯄꯣꯂꯤꯁꯤ ꯄ꯭ꯔꯣꯒ꯭ꯔꯥꯝ ꯃꯔꯛꯇ ꯑꯗꯨꯝ ꯍꯧꯖꯤꯛꯁꯤ ꯕꯥꯏꯑꯣꯃꯦꯇ꯭ꯔꯤꯛ ꯑꯦꯇꯦꯟꯗꯦꯟꯁ ꯂꯧꯅꯤ, ꯑꯗꯒꯤ ꯏꯂꯤꯒꯦꯜ ꯏꯃꯤꯒ꯭ꯔꯦꯟꯠꯁ ꯗꯤꯄꯣꯔꯠ ꯇꯧꯒꯅꯤ, ꯄꯥꯔꯇꯤꯀꯨꯂꯔꯂꯤ ꯃ꯭ꯌꯥꯟꯃꯥꯔ ꯅꯦꯁꯅꯦꯂꯤꯁ ꯑꯦꯟ ꯕꯪꯒ꯭ꯂꯥꯗꯦꯁꯁꯤꯡ ꯇꯛꯊꯣꯛꯀꯅꯦꯅ ꯍꯧꯖꯤꯛꯇꯩꯅ ꯊꯥ 3 ꯃꯃꯥꯡꯗ ꯌꯨꯅꯤꯌꯟ ꯍꯣꯝ ꯃꯤꯅꯤꯁꯇꯔꯗꯒꯤ, ꯁꯥꯏꯠꯇꯒꯤ, ꯍꯣꯝ ꯃꯤꯅꯤꯁꯇꯔꯗꯒꯤ ꯊꯣꯛꯈꯤꯕ ꯆꯦꯁꯤꯡ ꯂꯩꯈ꯭ꯔꯦ꯫ ꯑꯗꯨꯒ ꯃꯗꯨꯒꯤ ꯄꯣꯠ ꯄꯥꯏꯈꯠꯅꯕ ꯍꯣꯠꯅꯕ ꯇꯧꯏ, ꯍꯧꯖꯤꯛꯐꯥꯎ ꯑꯗꯨꯝ ꯂꯣꯏꯁꯤꯟꯕ ꯉꯝꯗꯅ ꯂꯩꯔꯤꯕꯁꯤꯡꯁꯦ ꯆꯤꯟꯅ ꯍꯥꯏꯕ ꯅꯠꯇꯕ, ꯊꯕꯛꯅ ꯑꯣꯟꯊꯣꯛꯄꯗꯨꯅꯦꯕ ꯗꯔꯀꯥꯔ ꯂꯩꯁꯦ꯫ ꯁ꯭ꯋꯥꯏꯗꯅꯦꯕ ꯌꯥꯝꯅ ꯑꯣꯅꯦꯁ ꯑꯣꯏꯕ, ꯁꯤꯟꯁꯤꯌꯔ ꯑꯣꯏꯕ ꯃꯊꯧ ꯇꯥꯏ꯫ ꯑꯗꯨꯒ ꯏꯂꯦꯛꯇꯦꯠꯀꯤ ꯂꯩꯕ ꯄꯣꯄꯨꯂꯔ ꯒꯚꯔꯟꯃꯦꯟ ꯃꯌꯥꯝ ꯑꯃ ꯄꯨꯟꯁꯤꯜꯂꯀꯥꯟꯗ ꯒꯚꯔꯟꯃꯦꯟ, ꯄꯣꯄꯨꯂꯔ ꯒꯚꯔꯟꯃꯦꯟ ꯁꯦꯝꯃꯀꯥꯟꯗ ꯑꯣꯏꯒꯦꯔꯥ, ꯅꯠꯇ꯭ꯔꯒꯅ ꯄ꯭ꯔꯁꯤꯗꯦꯟ ꯔꯨꯜ ꯂꯩꯕ ꯃꯇꯨꯡꯗ ꯄ꯭ꯔꯁꯤꯗꯦꯟꯒꯤ ꯃꯤꯠꯌꯦꯡ ꯃꯈꯥꯗ, ꯒꯣꯚꯔꯅꯔ ꯃꯈꯥꯗꯁꯨ ꯃꯥꯒꯤ ꯃꯈꯥꯗ ꯂꯩꯕ ꯃꯥꯒꯤ ꯊꯕꯛ ꯑꯣꯏꯅ ꯄꯥꯏꯈꯠꯀꯗꯧꯔꯤꯕ ꯃꯌꯥꯝꯁꯤꯡꯁꯤꯅ ꯌꯥꯝꯅ ꯑꯣꯅꯦꯁ ꯑꯣꯏꯕ, ꯑꯗꯨꯒ ꯊꯕꯛꯇꯣ ꯄꯥꯡꯊꯣꯛꯅ ꯍꯣꯠꯅꯕꯗ ꯊꯕꯛꯇꯣ ꯄꯨꯛꯅꯤꯡ ꯆꯪꯅ ꯇꯧꯗ꯭ꯔꯒꯗꯤ ꯃꯁꯤꯒꯤ ꯄꯣꯠꯁꯤꯗꯤ ꯑꯃꯅ ꯑꯃ ꯍꯨꯟꯅꯔꯒ ꯇꯥꯏꯁꯟꯅꯔꯒ ꯑꯗꯨꯝ ꯂꯩꯔꯀꯥꯟꯗ ꯉꯁꯥꯏꯒꯤ ꯆꯐꯨ ꯀꯥꯏꯔꯒ ꯀ꯭ꯋꯥꯛꯅ ꯍꯔꯥꯎꯋꯦ ꯑꯗꯣ, ꯑꯗꯨꯒꯤ ꯐꯤꯕꯝꯗ ꯇꯥꯔꯒ ꯂꯩꯒꯅꯤꯅ ꯑꯩ ꯁꯨꯃꯥꯏꯅ ꯊꯝꯖꯒꯦ꯫ ꯑꯣꯀꯦ, ꯑꯣꯖꯥ, thank you so much, ꯑꯣꯖꯥ꯫